ꯆꯦꯅꯦꯜ ꯑꯁꯤꯗ ꯌꯦꯡꯕꯤꯔꯤꯕ ꯚ꯭ꯌꯨꯋꯔꯁꯤꯡꯅ ꯑꯗꯣꯝꯒꯤ ꯃꯃꯜ ꯌꯥꯝꯂꯕ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯔꯝꯃꯨ꯫ ꯑꯗꯣꯝꯒꯤ ꯃꯃꯜ ꯌꯥꯝꯂꯕ ꯃꯇꯦꯡꯅ ꯆꯦꯅꯦꯜ ꯑꯁꯤ ꯂꯩꯖꯔꯤꯕꯅꯤ꯫ ꯊꯥꯒꯠꯆꯔꯤ꯫ ꯑꯔꯖꯨꯟꯅ ꯕꯤꯔꯥꯠꯀꯤ ꯁꯟ ꯊꯥꯗꯣꯛꯄ꯫ ꯎꯔꯕ꯭ꯔꯥ ꯎꯗꯨ? ꯅꯤꯡꯁꯤꯡꯕꯗ ꯌꯧꯔꯛꯂꯤ ꯁ꯭ꯋꯦꯇꯕꯥꯍꯣꯟ ꯀꯧꯕ ꯑꯒꯅꯤꯗꯦꯕꯅ ꯄꯤꯅꯕ ꯗꯣꯂꯥꯏ꯫ ꯌꯦꯡꯉꯨ, ꯀꯌꯥꯗ ꯅꯤꯡꯊꯤꯖꯔꯤꯕ꯫ ꯕꯤꯁ꯭ꯋꯀꯔꯃꯒꯤ ꯈꯨꯠꯁꯦꯝꯅꯤ, ꯁꯅꯥꯅ ꯊꯥꯝꯕꯅꯤ꯫ ꯑꯉꯧꯕ ꯁꯒꯣꯜ ꯃꯔꯤꯅ ꯆꯤꯡꯕ ꯀꯕꯤꯔꯥꯖ ꯗꯣꯂꯥꯏ ꯅꯨꯡꯁꯤꯠꯀꯤ ꯃꯥꯡ ꯊꯥꯕꯅꯤ ꯖꯨꯕꯔꯥꯖ꯫ ꯍꯦ ꯀ꯭ꯔꯤꯁꯅ ꯁꯈꯥ, ꯇꯣꯜꯂꯕ ꯅꯅꯥꯏ ꯎꯇꯣꯔꯅ ꯂꯥꯏꯕꯛ ꯐꯕꯅ ꯃꯃꯤꯡ ꯇꯥꯖꯕꯗꯒꯤ ꯍꯦꯟꯅ ꯎꯕ ꯐꯪꯖꯗ꯭ꯔꯤꯕ ꯀꯄꯤꯙꯖ ꯔꯣꯊ ꯎꯕ ꯐꯪꯖꯔꯦ꯫ ꯑꯩꯈꯣꯏꯒꯤ ꯍꯥꯟꯅꯒꯤ ꯗꯣꯂꯥꯏ ꯑꯁꯤ ꯊꯅꯝꯂꯁꯤ꯫ ꯁꯒꯣꯜ ꯃꯔꯤ ꯑꯁꯤ ꯄꯨꯜꯂꯝꯂꯁꯤ꯫ ꯑꯒꯅꯤꯗꯦꯕꯅ ꯄꯤꯕ ꯗꯣꯂꯥꯏꯗ ꯌꯦꯠ ꯑꯣꯏꯗꯅ ꯀꯣꯏꯔꯒ ꯂꯥꯏꯕꯛ ꯀꯠꯇꯨꯅ ꯀꯥꯔꯁꯤ꯫ ꯀ꯭ꯔꯤꯁꯅ ꯁꯈꯥ꯫ ꯏꯟꯗ꯭ꯔꯗꯦꯕꯅ ꯄꯤꯅꯕꯤꯕ ꯀꯤꯔꯤꯇꯤ ꯏꯀꯣꯛꯇ ꯎꯞꯂꯒꯦ꯫ ꯈꯨꯗꯨꯝ ꯆꯦꯠꯅ ꯒꯥꯟꯗꯤꯕ ꯄꯥꯏꯔꯒꯦ꯫ ꯁꯒꯣꯜ ꯃꯔꯤ ꯄꯨꯟꯕ ꯂꯣꯏꯔꯕꯅꯤꯅ ꯎꯇꯣꯔ ꯖꯨꯕꯔꯥꯖ, ꯁꯥꯊꯧꯕꯒꯤ ꯐꯝꯐꯝꯗ ꯐꯝꯂꯔꯣ꯫ ꯂꯥꯟꯒꯤ ꯂꯤꯔꯤ ꯈꯤꯡꯂꯒꯦ, ꯁꯪꯒꯙꯅꯤ ꯇꯧꯔꯒꯦ꯫ ꯖꯥꯏ ꯒꯨꯔꯨꯗꯦꯕ! ꯄ꯭ꯔꯂꯣꯏꯒꯤ ꯃꯇꯧꯒꯨꯝ ꯄ꯭ꯔꯤꯊꯤ ꯅꯤꯛꯂꯤ꯫ ꯅꯣꯡꯗꯣꯜꯅ ꯁꯦꯛꯈꯦꯟꯐꯝ ꯑꯃꯠꯇꯗ ꯕ꯭ꯔꯖꯀꯨꯇꯤ ꯇꯥꯕꯒꯨꯝ ꯅꯤꯟꯈ꯭ꯔꯦ꯫ ꯅꯥꯈꯣꯡ ꯑꯁꯤ ꯌꯩꯁꯤꯟꯈ꯭ꯔꯦ꯫ ꯗꯣꯂꯥꯏ ꯁꯈꯥꯅ ꯉꯥꯡꯕꯗ, ꯑꯥ, ꯑꯥ꯫ ꯖꯨꯕꯔꯥꯖ, ꯈꯦꯇ꯭ꯔꯤ ꯃꯆꯥ ꯑꯣꯏꯔꯒ ꯀꯔꯤꯒꯤ ꯑꯗꯨꯛ ꯌꯝꯂꯤꯕ? ꯈꯣꯟꯖꯦꯜ ꯇꯥꯕꯗ ꯀꯔꯤꯒꯤ ꯒ꯭ꯌꯥꯟ ꯃꯥꯡꯂꯤꯕ? ꯑꯩꯍꯥꯛ ꯂꯩꯔꯤ ꯖꯨꯕꯔꯥꯖ꯫ ꯀꯤꯒꯅꯨꯅꯦ ꯎꯇꯣꯔ꯫ ꯖꯨꯕꯔꯥꯖ, ꯂꯥꯟꯐꯝꯗꯗꯤ ꯂꯤꯔꯤ ꯑꯃꯠꯇ ꯅꯠꯇꯅ ꯂꯤꯔꯤ ꯂꯈꯥ ꯂꯈꯥ ꯈꯤꯡꯂꯛꯀꯅꯤ꯫ ꯁꯪꯈ ꯂꯤꯁꯤꯡ ꯂꯤꯁꯤꯡꯅ ꯄꯨꯂꯞ ꯄꯨꯟꯅ ꯈꯣꯡꯂꯛꯀꯅꯤ꯫ ꯑꯗꯨꯒꯨꯝꯕ ꯂꯥꯟꯐꯝꯗ ꯗꯣꯂꯥꯏꯗꯒꯤ ꯆꯣꯡꯊꯣꯛꯇꯨꯅ ꯑꯃꯨꯛ ꯆꯦꯟꯒꯗꯧꯔꯤꯕ꯭ꯔꯥ? ꯀꯔꯤꯒꯤ ꯑꯗꯨꯝꯅ ꯆꯩꯕꯤꯔꯤꯕ? ꯈꯣꯟꯖꯦꯜ ꯑꯁꯤꯗ ꯈꯥꯡꯕ ꯉꯝꯒꯗꯕ ꯃꯥꯂꯦꯝ ꯑꯁꯤꯗ ꯀꯅꯥ ꯌꯥꯎꯔꯤꯕ? ꯑꯩꯍꯥꯛ ꯑꯈꯥꯛ ꯑꯔꯥꯎ ꯕ꯭ꯔꯖ ꯇꯥꯕ ꯀꯌꯥ ꯇꯥꯈ꯭ꯔꯦ꯫ ꯂꯤꯔꯤ ꯈꯣꯟꯖꯦꯜ ꯁꯪꯈꯙꯅꯤ ꯇꯥꯈ꯭ꯔꯦ ꯃꯁꯤꯡ ꯅꯥꯏꯗꯅ꯫ ꯗꯣꯂꯥꯏ ꯁꯈꯥꯒ ꯂꯣꯏꯅꯅ ꯐꯤꯔꯥꯜꯅ ꯉꯪꯕꯗ ꯅꯥꯀꯣꯡ ꯏꯔꯤ ꯀꯥꯏꯕꯗꯤ ꯑꯃꯨꯛꯇ ꯇꯥꯗꯦ꯫ ꯁꯪꯈ ꯂꯤꯁꯤꯡꯒꯤ ꯈꯣꯟꯖꯦꯜꯒꯨꯝ ꯊꯃꯣꯏ ꯑꯁꯤ ꯍꯧꯖꯤꯛ ꯐꯥꯎꯕ ꯅꯤꯛꯂꯤ꯫ ꯖꯨꯕꯔꯥꯖ, ꯂꯥꯟꯗ ꯆꯅꯤꯡ ꯇꯥꯒꯅꯤ꯫ ꯁꯥꯔꯊꯤꯒꯤ ꯐꯝꯐꯝꯗ ꯆꯨꯝꯅ ꯐꯝꯕ ꯉꯝꯅꯕ ꯑꯩꯒꯤ ꯏꯈꯣꯡ ꯅꯥꯝꯃꯁꯤꯅ ꯅꯍꯥꯛꯄꯨ ꯐꯥꯗꯨꯅ ꯊꯝꯒꯅꯤ꯫ ꯀꯔꯤ ꯆꯤꯡꯅꯒꯅꯨ, ꯀꯤꯔꯨꯒꯅꯨ꯫ ꯂꯥꯟꯐꯦꯟꯕ ꯊꯧꯖꯤꯜꯂꯨ꯫ ꯍꯟꯅ ꯂꯤꯔꯤ ꯈꯤꯡꯂꯒꯦ, ꯁꯪꯈꯗꯅꯤ ꯄꯤꯔꯒꯦ꯫ ꯒꯪꯒꯥꯅꯟꯗꯣꯟ, ꯑꯩꯅ ꯍꯥꯏꯕ ꯁꯣꯏꯗꯦ꯫ ꯒꯥꯟꯗꯤꯕ ꯂꯤꯔꯤ ꯈꯤꯡꯕꯅꯤ, ꯗꯦꯕꯗꯠꯇ ꯁꯪꯈꯒꯤ ꯙꯅꯤꯅꯤ ꯇꯥꯔꯤ꯫ ꯗꯣꯂꯥꯏ ꯆꯀꯥꯒ ꯂꯣꯏꯅꯕ ꯀꯄꯤꯙꯖꯅ ꯉꯪꯕꯗ ꯁꯦꯅꯥ ꯄꯨꯝꯅꯃꯛ ꯃꯁꯛ ꯃꯆꯨ ꯑꯣꯟꯈ꯭ꯔꯦ꯫ ꯃꯈꯣꯡ ꯃꯈꯨꯠ ꯃꯁꯥ ꯄꯨꯝꯕ ꯅꯤꯛꯂꯤꯕꯁꯤ ꯑꯃꯨꯛꯇ ꯌꯦꯡꯕꯤꯌꯨ, ꯒꯪꯒꯥꯅꯟꯗꯣꯟ꯫ ꯃꯥꯅꯤ꯫ ꯒꯥꯟꯗꯤꯕꯒꯤ ꯂꯤꯔꯤ ꯈꯤꯡꯕꯅꯤ꯫ ꯒꯪꯒꯥꯅꯟꯗꯣꯟ꯫ ꯗꯦꯕꯗꯠꯇ ꯁꯪꯈ꯫ ꯒꯪꯒꯥꯅꯟꯗꯣꯟ, ꯈꯨꯠꯂꯥꯏꯒꯤ ꯃꯊꯧ ꯍꯟꯈ꯭ꯔꯦ꯫ ꯃꯩꯒꯤ ꯃꯉꯥꯜ ꯂꯩꯇ꯭ꯔꯦ꯫ ꯏꯇꯨꯝ ꯁꯥꯗꯣꯡ ꯄꯥꯝꯕ ꯎꯆꯦꯛ ꯁꯪꯒꯨ ꯁꯪꯒꯨ ꯄꯥꯏ꯫ ꯁꯒꯨꯜ ꯁꯥꯃꯨ ꯃꯌꯥꯝ ꯑꯁꯤꯅ ꯈꯨꯅꯤꯡ ꯈꯨꯃꯥꯡ ꯈꯣꯠꯇꯨꯅ ꯀꯞꯂꯤꯕꯁꯤ ꯌꯦꯡꯕꯤꯌꯨ, ꯒꯪꯒꯥꯅꯟꯗꯣꯟ꯫ ꯖꯥꯔ ꯖꯥꯔ꯫ ꯇꯦꯡꯒꯣꯜ ꯃꯌꯥꯏꯃꯛꯇꯗ ꯂꯪꯖꯥ ꯀ꯭ꯋꯥꯛ ꯃꯄꯩ ꯃꯄꯩ ꯈꯣꯡꯂꯤꯕꯁꯤ ꯑꯃꯨꯛꯇ ꯌꯦꯡꯕꯤꯌꯨ꯫ ꯃꯊꯪ ꯃꯊꯪ ꯀꯣꯡꯒꯣꯟ, ꯀꯣꯡꯒꯣꯟ ꯉꯥꯛꯇ ꯖꯥꯔ ꯖꯥꯔ꯫ ꯇꯥꯔꯕꯔꯥ ꯀꯧꯔꯧꯒꯤ ꯁꯦꯅꯥ ꯄꯨꯝꯅꯃꯛ? ꯂꯥꯛꯂꯤꯕꯁꯦ ꯄꯥꯔꯊ ꯑꯔꯖꯨꯟ ꯅꯠꯇꯅ ꯑꯇꯩ ꯀꯅꯥ ꯅꯠꯇꯦ꯫ ꯁꯦꯅꯥ ꯃꯌꯥꯝꯒꯤ ꯃꯔꯛꯇ ꯗꯨꯔꯖꯣꯙꯟ ꯂꯣꯠꯇꯨꯅ ꯊꯝꯃꯨ꯫ ꯀꯔꯤ ꯍꯥꯏꯕ? ꯇꯥꯔꯤ ꯑꯣꯏꯅ ꯁꯪꯉꯨ꯫ ꯀꯔꯤ? ꯇꯦꯡꯒꯣꯜ ꯇꯪꯈꯥꯏ ꯑꯃꯅ ꯁꯟ ꯌꯥꯝ ꯁꯪꯕ ꯉꯝꯂꯣꯏ꯫ ꯁꯟꯒꯤꯗꯃꯛ ꯅꯨꯡꯁꯥ ꯊꯤꯔꯨꯒꯅꯨ꯫ ꯅꯤꯡꯊꯧ ꯀꯜꯂꯨ, ꯑꯇꯩ ꯑꯃ ꯈꯜꯂꯨꯒꯅꯨ꯫ ꯒꯨꯔꯨꯗꯦꯕ! ꯁꯦꯅꯥ ꯄꯨꯝꯅꯃꯛ ꯒꯨꯔꯨꯄꯇꯤ ꯗꯨꯔꯖꯣꯙꯟ ꯀꯟꯅꯅꯕ ꯅꯊ꯭ꯋꯥꯏ ꯈꯨꯕꯥꯛꯇ ꯍꯥꯞꯇꯨꯅ ꯍꯣꯠꯅꯔꯣ꯫ ꯒꯨꯔꯨꯗꯦꯕ! ꯀꯔꯤꯒꯤꯗꯃꯛꯇ ꯒꯨꯔꯨꯗꯦꯕꯅ ꯋꯥꯐꯝ ꯑꯗꯨ ꯍꯟꯅ ꯍꯟꯅ ꯇꯥꯛꯄꯤꯗꯨꯅ ꯗꯨꯔꯖꯣꯙꯟ ꯑꯩꯒꯤ ꯁꯦꯅꯥ ꯄꯨꯝꯕꯒꯤ ꯄꯥꯡꯒꯜ ꯊꯧꯅꯥ ꯃꯌꯦꯡ ꯇꯥꯅꯕ ꯊꯧꯔꯥꯡꯕꯤꯔꯤ? ꯒꯨꯔꯨꯗꯦꯕꯁꯨ ꯄꯥꯟꯗꯣꯞꯄꯨ ꯅꯨꯡꯁꯤꯕꯅ ꯃꯇꯝ ꯄꯨꯝꯅꯃꯛꯇ ꯄꯥꯟꯗꯣꯞꯀꯤ ꯑꯔꯖꯨꯟꯇꯕꯨ ꯎꯗꯨꯅ ꯃꯥꯒꯤ ꯃꯒꯨꯟꯇꯕꯨ ꯕꯔꯅꯣꯟ ꯇꯧꯗꯨꯅ ꯂꯩꯕꯤꯔꯤ꯫ ꯇꯥꯕꯤꯌꯨ ꯑꯆꯥꯔꯖ! ꯆꯍꯤ 13 ꯁꯨꯗ꯭ꯔꯤꯉꯩꯗ ꯀꯔꯤꯒꯨꯝꯕ ꯄꯥꯟꯗꯣꯞꯇ ꯃꯁꯛ ꯎꯠꯆꯔꯕ, ꯑꯃꯨꯛ ꯍꯟꯅ ꯆꯍꯤ 12 ꯕꯣꯟ, ꯆꯍꯤ ꯑꯃ ꯑꯃꯨꯛ ꯍꯟꯅ ꯂꯣꯠꯍꯟꯒꯅꯤ ꯍꯥꯏꯅꯈꯤꯕ ꯃꯇꯨꯡ ꯏꯟꯅ꯫ ꯗꯨꯔꯖꯣꯙꯟ! ꯉꯥꯏꯍꯥꯛꯇ ꯉꯥꯏꯔꯦ꯫ ꯅꯪꯒꯤ ꯁꯦꯅꯥ ꯄꯨꯝꯕ ꯃꯥꯏꯀꯩ ꯁꯂꯥꯏ ꯈꯪꯅ ꯆꯦꯟꯒꯗꯕ꯫ ꯅꯪꯒꯤ ꯅꯃꯥꯡꯗ ꯂꯦꯞꯂꯔꯅꯤ ꯖꯣꯝ ꯄꯥꯟꯗꯕ ꯑꯔꯖꯨꯟ꯫ ꯑꯆꯥꯔꯖ! ꯀꯔꯤ ꯃꯊꯧ ꯂꯩꯗꯅ ꯑꯔꯖꯨꯟꯅ ꯕꯤꯔꯥꯠꯀꯤ ꯃꯍꯨꯠ ꯁꯤꯟꯗꯨꯅ ꯂꯥꯛꯀꯗꯕ? ꯍꯤꯗꯥꯛ ꯂꯩꯇ꯭ꯔꯕꯁꯨ ꯕꯤꯔꯥꯠ ꯅꯤꯡꯊꯧ ꯃꯁꯥꯃꯛ ꯂꯥꯟꯐꯝ ꯑꯁꯤꯗ ꯂꯥꯛꯀꯗꯕꯅꯤ꯫ ꯈꯥꯒꯤ ꯂꯥꯟꯐꯝꯗꯁꯨ ꯁꯔꯃꯅ ꯑꯩꯈꯣꯏꯗꯒꯤ ꯅꯣꯡꯃ ꯍꯥꯟꯅ ꯃꯠꯁ꯭ꯌꯗꯦꯁꯇ ꯂꯥꯟꯗꯥꯈꯤꯕꯅꯤ꯫ ꯕꯤꯔꯥꯠ ꯅꯤꯡꯊꯧ ꯐꯥꯕ ꯃꯥꯒꯤ ꯋꯥꯁꯛꯅꯤ꯫ ꯃꯠꯁ꯭ꯌꯗꯦꯁ ꯖꯣꯏ ꯇꯧꯈ꯭ꯔꯦ ꯁꯨꯁꯔꯃꯅ꯫ ꯀꯔꯤꯒꯤꯗꯃꯛꯇ ꯒꯨꯔꯨꯗꯦꯕꯅ ꯈꯪꯗ꯭ꯔꯤ ꯎꯗ꯭ꯔꯤꯉꯩꯅ ꯂꯥꯛꯂꯤꯕ ꯔꯊꯤ ꯑꯁꯤꯕꯨ ꯐꯥꯜꯒꯨꯅꯤꯅꯤ ꯍꯥꯏꯗꯨꯅ ꯄꯥꯈꯠꯄꯤꯔꯤꯕ? ꯑꯩꯁꯨ ꯈꯪꯖꯩ, ꯑꯆꯥꯔꯖꯅ ꯗꯨꯔꯖꯣꯙꯟꯗꯒꯤ ꯄꯥꯟꯗꯣꯞꯄꯅ ꯍꯦꯟꯅ ꯅꯨꯡꯁꯤꯕꯤꯔꯤ ꯍꯥꯏ꯫ ꯌꯦꯛꯅꯕꯕꯨ ꯊꯥꯒꯠꯄꯤꯔꯒ ꯑꯩ ꯑꯀꯤꯕ ꯄꯣꯛꯅꯅꯕ ꯑꯃꯨꯛ ꯍꯟꯅ ꯉꯥꯡꯕꯤꯔꯒꯅꯨ ꯑꯆꯥꯔꯖ꯫ ꯂꯥꯟ ꯌꯥꯎꯕꯤꯅꯤꯡꯗ꯭ꯔꯒꯅ ꯄꯟꯅꯤꯡꯗ ꯍꯟꯗꯣꯛꯇꯨꯅ ꯄꯣꯊꯥꯕꯤꯔꯕꯅ ꯍꯦꯟꯅ ꯐꯒꯅꯤ꯫ ꯀꯔꯤ ꯗꯨꯔꯖꯣꯙꯟ? ꯅꯪꯒꯤ ꯌꯥꯏꯐꯅꯕ ꯍꯥꯏꯕꯤꯔꯒ ꯑꯩꯕꯨ ꯄꯟꯅꯤꯡꯗ ꯍꯟꯗꯣꯛꯇꯨꯅ ꯄꯣꯊꯥꯔꯣ꯫ ꯀꯌꯥꯗ ꯅꯥꯄꯜ ꯇꯧꯅ ꯉꯥꯡꯈ꯭ꯔꯕ? ꯅꯥꯄꯜ ꯇꯧꯅ ꯑꯃꯨꯛꯀꯁꯨ ꯍꯥꯏꯔꯤ ꯗꯨꯔꯖꯣꯙꯟ꯫ ꯑꯔꯖꯨꯟ ꯂꯥꯛꯂꯒ ꯀꯔꯤ ꯇꯧꯖꯔꯒꯗꯕ? ꯀꯧꯔꯚꯇ ꯗꯨꯔꯖꯣꯙꯟꯗ꯫ ꯀꯔꯤ ꯇꯧꯖꯔꯒꯗꯕ? ꯃꯥꯒꯤ ꯀꯔꯤ ꯃꯒꯨꯟ ꯂꯩꯗꯅ ꯒꯨꯔꯨꯗꯦꯕꯅ ꯑꯔꯖꯨꯟꯗ ꯄꯤꯕꯤꯔꯤꯕ? ꯚꯛꯇꯤ ꯂꯩꯕ ꯄꯥꯟꯗꯣꯞꯅꯤ, ꯒꯨꯔꯨꯗꯦꯕꯅ ꯆꯥꯟꯖꯕ ꯑꯔꯖꯨꯟꯅꯤ꯫ ꯗꯨꯔꯖꯣꯙꯟꯅ ꯂꯨꯅ ꯆꯥꯟꯅ ꯑꯆꯥꯔꯖꯕꯨ ꯌꯣꯛꯆꯕꯒꯤ ꯃꯍꯩ ꯉꯁꯤꯗꯤ ꯐꯪꯖꯔꯦ꯫ ꯆꯥꯛꯅ ꯑꯩꯒꯤ, ꯋꯥꯅ ꯃꯤꯒꯤ꯫ ꯗꯨꯔꯖꯣꯙꯟ! ꯀꯔꯤ ꯍꯥꯏꯕ? ꯑꯗꯨꯛ ꯅꯥꯄꯜ ꯇꯧꯈ꯭ꯔꯕꯀꯣ? ꯃꯐꯝ ꯑꯁꯤꯗ ꯂꯩꯕꯒꯤ ꯀꯔꯤ ꯊꯣꯏꯅ ꯇꯣꯡꯖꯔꯔꯣꯏ꯫ ꯂꯦꯡꯕꯤꯈꯤꯕꯗ ꯅꯅꯥꯏ ꯀꯔꯤ ꯍꯥꯏꯖꯔꯣꯏ? ꯀꯅꯥꯒꯤ ꯃꯇꯤꯛꯅ ꯑꯩꯉꯣꯟꯗꯒꯤ ꯁꯟꯌꯥꯝ ꯑꯁꯤ ꯃꯨꯜꯂꯒꯗꯕ? ꯃꯥꯅꯦ, ꯃꯥꯅꯦ, ꯃꯔꯨꯞ ꯀꯨꯔꯨꯄꯇꯤ꯫ ꯑꯆꯥꯔꯖꯒꯤ ꯆꯣꯔꯣꯜꯗ ꯀꯔꯤꯒꯤ ꯃꯥꯏꯊꯣꯡ ꯃꯨꯛꯄꯤꯕꯒꯦ? ꯑꯆꯨꯝꯕꯅꯤ, ꯃꯤꯇ꯭ꯔ꯫ ꯀꯨꯔꯨꯄꯇꯤꯒꯤ ꯇꯦꯡꯒꯣꯜ ꯃꯔꯛꯇ ꯀꯔꯅ ꯌꯥꯎꯔꯤ ꯍꯥꯏꯕ ꯀꯔꯤꯒꯤ ꯀꯥꯎꯕꯤꯕꯒꯦ, ꯃꯔꯨꯞ? ꯃꯔꯣꯜ ꯑꯍꯨꯝꯅ ꯂꯩꯕ ꯑꯀꯟꯕ ꯀꯅꯥꯅꯣ ꯀꯔꯅꯒꯤ ꯃꯥꯡꯗ ꯂꯦꯞꯇꯧꯕ? ꯂꯥꯛꯁꯅꯨ ꯕꯖ꯭ꯔ ꯄꯥꯏꯕ ꯏꯟꯗ꯭ꯔ, ꯂꯥꯛꯁꯅꯨ ꯖꯥꯝꯕꯒꯅ ꯕꯥꯁꯨꯗꯦꯕꯒ ꯂꯣꯏꯅꯅ ꯂꯥꯛꯁꯅꯨ ꯄꯥꯟꯗꯕꯀꯤ ꯑꯔꯖꯨꯟ꯫ ꯃꯤꯠꯅ ꯀꯨꯞꯄꯗ ꯃꯥꯏꯊꯤꯕ ꯄꯤꯒꯅꯤ꯫ ꯏꯄꯥꯝꯕꯣꯝꯅ ꯀꯞꯄꯤꯔꯖ ꯌꯩꯈꯥꯏ꯫ ꯑꯉꯧꯕ ꯁꯒꯣꯜ ꯃꯔꯤ ꯃꯉꯛ ꯀꯛꯇꯨꯅ ꯃꯥꯂꯦꯝꯗ ꯊꯥꯗꯒꯅꯤ꯫ ꯇꯥꯏꯕꯪ ꯐꯥꯎꯔꯕ ꯚ꯭ꯔꯤꯒꯨꯄꯇꯤ ꯔꯥꯝꯅ ꯄꯤꯅꯕꯤꯕ ꯕꯤꯖꯣꯏ ꯙꯅꯨꯗꯒꯤ ꯀꯥꯞꯊꯣꯔꯛꯄ ꯑꯩꯒꯤ ꯇꯦꯟꯌꯥꯝꯅ ꯃꯥꯏꯀꯩ ꯇꯔꯥ ꯃꯝꯍꯟꯒꯅꯤ꯫ ꯃꯥꯅꯤ ꯃꯔꯨꯞ꯫ ꯅꯍꯥꯛ ꯂꯩꯔꯤꯉꯩ ꯀꯅꯥꯅꯣ ꯗꯨꯔꯖꯣꯙꯟ ꯀꯤꯒꯗꯕ? ꯀꯤꯒꯅꯨ ꯃꯔꯨꯞ꯫ ꯉꯁꯤꯗꯤ ꯀꯨꯔꯨꯄꯇꯤꯒꯤ ꯑꯋꯥꯕ ꯀꯣꯛꯍꯟꯖꯒꯦ꯫ ꯑꯍꯥꯟꯕꯃꯛꯇꯗ ꯄꯥꯔꯊ ꯑꯔꯖꯨꯟꯒꯤ ꯃꯀꯣꯛ ꯀꯛꯇꯨꯅ ꯃꯥꯂꯦꯝꯗ ꯊꯥꯗꯒꯅꯤ꯫ ꯌꯦꯛꯅ ꯇꯤꯡꯈꯪ ꯂꯩꯇ ꯃꯥꯂꯦꯝꯒꯤ ꯃꯄꯨ ꯑꯣꯏꯗꯨꯅ ꯅꯅꯥꯎ 99ꯒ ꯂꯣꯏꯅꯅ ꯅꯨꯡꯉꯥꯏꯅ ꯄꯥꯟꯕꯤꯌꯨ ꯃꯔꯨꯞ꯫ ꯂꯦꯡꯉꯨ, ꯅꯅꯥꯎꯁꯤꯡꯅ ꯊꯧꯒꯜ ꯇꯧꯔꯒ ꯁꯟꯕꯤ ꯃꯌꯥꯝ ꯄꯨꯗꯨꯅ ꯍꯣꯁꯇꯤꯅꯥ ꯄꯥꯡꯕꯤꯔꯝꯃꯨ ꯃꯔꯨꯞ꯫ ꯑꯩ ꯁꯨꯗ꯭ꯔ ꯃꯆꯥ! ꯑꯆꯥꯔꯖ! ꯅꯪꯒꯤ ꯅꯥꯄꯜ ꯄꯨꯝꯕ ꯑꯩꯅ ꯂꯣꯏꯅ ꯈꯪꯕꯅꯤ꯫ ꯅꯪꯅ ꯄꯟꯗꯤꯠ ꯁꯥꯔꯤꯕ ꯑꯇꯣꯟꯕ ꯖꯥꯠꯇ ꯄꯣꯛꯄꯅꯤ ꯏꯀꯥꯏꯕ ꯈꯪꯗꯦ꯫ ꯒꯥꯟꯗꯤꯕꯒ ꯆꯥꯡꯗꯝꯅꯔꯕꯗꯤ ꯅꯪꯅ ꯄꯥꯏꯕ ꯂꯤꯔꯨꯡ ꯑꯗꯨꯗꯤ ꯀꯥꯟꯅꯗꯕ ꯁꯥꯏꯔꯣꯡ꯫ ꯑꯐ ꯐꯠꯇ ꯈꯪꯗꯅ ꯉꯥꯡꯅꯤꯡꯕꯗ ꯉꯥꯡꯗꯨꯅ ꯑꯄꯪꯕ! ꯅꯪꯅ ꯀꯔꯤ ꯅꯇꯤꯛ ꯂꯩꯗꯨꯅ ꯅꯊꯟꯗꯅ ꯑꯣꯔꯖꯨꯟ ꯉꯝꯒꯅꯤ ꯍꯥꯏꯅ ꯅꯥꯄꯜ ꯇꯧꯔꯤ ꯁꯨꯗ꯭ꯔ ꯃꯆꯥ? ꯑꯆꯥꯔꯖ! ꯑꯆꯥꯔꯖꯒꯤ ꯃꯥꯡꯗ ꯑꯃꯨꯛꯀꯁꯨ ꯍꯟꯅ ꯍꯥꯏꯖꯔꯤ, ꯀꯤꯔꯕꯗꯤ ꯂꯦꯡꯕꯤꯈꯣ ꯂꯥꯟꯐꯝ ꯑꯁꯤꯗꯒꯤ꯫ ꯅꯠꯇ꯭ꯔꯒ ꯄꯔꯁꯨꯔꯥꯝꯒꯤ ꯑꯊꯣꯏꯕ ꯁꯤꯁ꯭ꯌ ꯀꯔꯅꯒꯤ ꯂꯤꯁꯨ ꯇꯦꯟꯀꯥꯞꯇ ꯀꯅꯥ ꯃꯥꯡꯗ ꯂꯦꯞꯄ ꯉꯝꯕꯒꯦ ꯍꯥꯏꯕꯗꯨ ꯐꯝꯗꯨꯅ ꯀꯨꯝꯍꯩꯒꯨꯝ ꯃꯤꯠ ꯀꯨꯞꯇꯅ ꯌꯦꯡꯕꯤꯌꯨ, ꯁꯥꯔ꯫ ꯅꯥꯄꯜ ꯃꯌꯥꯏ ꯀꯥꯗꯅ ꯄꯨꯝꯅꯃꯛ ꯀꯥꯎꯔꯕ꯭ꯔꯥ ꯁꯨꯗ꯭ꯔ ꯃꯆꯥ? ꯄꯥꯔꯊ ꯑꯔꯖꯨꯟꯅ ꯃꯤꯠꯅ ꯀꯨꯞꯄꯗ ꯃꯔꯣꯜ ꯑꯍꯨꯝ ꯖꯣꯏ ꯉꯝꯕꯅꯤ꯫ ꯏꯟꯗ꯭ꯔꯕꯨ ꯉꯝꯗꯨꯅ ꯈꯥꯟꯗꯕ ꯕꯣꯟ ꯑꯪꯒꯗꯤ ꯗꯦꯕꯗ ꯄꯨꯖꯥ ꯀꯠꯆꯩ꯫ ꯃꯔꯣꯟ 14 ꯉꯝꯕ ꯖꯥꯗꯨ ꯁꯥꯒꯩꯒꯤ ꯅꯤꯉꯣꯜ ꯁꯨꯚꯗ꯭ꯔꯕꯨ ꯄꯥꯔꯊꯒꯤ ꯃꯄꯥꯡꯒꯜꯅ ꯍꯨꯗꯨꯅ ꯄꯨꯕꯅꯤ꯫ ꯅꯃꯥꯡꯃꯛꯇꯗ ꯆꯤꯇ꯭ꯔꯁꯦꯟ ꯒꯟꯙꯔꯕꯕꯨ ꯉꯝꯗꯨꯅ ꯗꯨꯔꯖꯣꯙꯟꯕꯨ ꯀꯜꯍꯧꯕꯗꯣ ꯑꯔꯖꯨꯟ ꯃꯊꯟꯇꯅꯤ꯫ ꯒꯟꯙꯔꯕꯒꯤ ꯂꯥꯟꯗ ꯁꯨꯗ꯭ꯔ ꯃꯆꯥ ꯅꯍꯥꯛ ꯃꯥꯏꯀꯩ ꯈꯪꯅ ꯆꯦꯟꯈꯤꯕ ꯅꯠꯇ꯭ꯔꯥ ꯅꯊ꯭ꯋꯥꯏ ꯍꯤꯡꯅꯅꯕ? ꯑꯆꯥꯔꯖ! ꯑꯆꯥꯔꯖꯒꯤ ꯄꯨꯛꯅꯤꯡ ꯑꯩꯅ ꯍꯦꯟꯗꯣꯛꯅ ꯈꯪꯏ꯫ ꯄꯥꯟꯗꯕꯁꯤꯡꯕꯨ ꯀꯤꯕꯅ ꯅꯄꯨꯛꯅꯤꯡꯗ ꯁ꯭ꯇꯗꯤ ꯇꯧꯖꯕ꯫ ꯑꯗꯨꯒ ꯆꯥꯔꯝꯗꯥꯏ ꯁꯦꯠꯂꯝꯗꯥꯏꯗꯅ ꯀꯨꯔꯨꯄꯇꯤ ꯗꯨꯔꯖꯣꯙꯟ꯫ ꯁꯨꯗ꯭ꯔ ꯃꯆꯥ! ꯑꯆꯨꯝꯕꯅꯤ! ꯅꯇꯤꯛ ꯀꯔꯤ ꯂꯩꯗꯨꯅ ꯑꯩꯉꯣꯟꯗ ꯑꯗꯨꯝ ꯍꯥꯏꯒꯅꯤ? ꯑꯆꯥꯔꯖ, ꯂꯥꯟꯒꯤ ꯃꯇꯝ ꯂꯥꯛꯂꯒ ꯌꯦꯛꯅꯕꯒꯤ ꯃꯒꯨꯟ ꯊꯥꯒꯠꯄ ꯅꯈꯣꯏ ꯕ꯭ꯔꯥꯍꯃꯟꯁꯤꯡꯒꯤ ꯂꯝꯆꯠ꯫ ꯃꯍꯧꯁꯥꯅ ꯕ꯭ꯔꯥꯍꯃꯟꯁꯤꯡꯗꯤ ꯚꯤꯈꯨꯅꯤ꯫ ꯚꯤꯈꯨꯅ ꯖꯤꯕꯤꯀꯥ ꯑꯣꯏꯕꯅꯤ꯫ ꯂꯥꯟꯐꯝꯗ ꯈꯠꯅꯕ, ꯍꯥꯠꯅꯕ ꯕ꯭ꯔꯥꯍꯃꯟꯁꯤꯡꯒꯤ ꯁꯤꯟꯐꯝ ꯅꯠꯇꯦ꯫ ꯂꯦꯡꯕꯤꯔꯣ, ꯄꯨꯛ ꯊꯟꯒꯗꯕ ꯃꯐꯝ ꯌꯦꯡꯕꯤꯔꯣ꯫ ꯄꯨꯛ ꯊꯟꯒꯗꯕ ꯃꯐꯝ ꯌꯦꯡꯕꯤꯔꯨ꯫ ꯍꯦ, ꯂꯝꯆꯠ ꯅꯥꯏꯗꯣ! ꯋꯥꯉꯥꯡ ꯇꯝꯖꯥ ꯍꯨꯝꯗꯅ ꯉꯥꯡꯕ ꯑꯇꯣꯟꯕ ꯁꯥꯒꯩꯗ ꯄꯣꯛꯄꯒꯤ ꯍꯧꯅꯁꯥꯅꯤ꯫ ꯆꯥꯅꯤꯡ ꯇꯥꯅ ꯈꯜꯂꯒ ꯉꯥꯡꯉꯨ, ꯏꯀꯥꯏ ꯈꯪꯗꯕ ꯁꯥ꯫ ꯅꯤꯄꯥꯠ ꯀꯄꯠꯆ ꯍꯥꯠꯇꯨꯅ ꯏꯟꯗ꯭ꯔꯒꯤ ꯌꯛꯅ ꯇꯤꯡꯈꯪ ꯃꯥꯡꯍꯟꯕ, ꯄꯟꯆꯥꯜꯒꯤ ꯁꯌꯝꯕꯣꯔꯗ ꯅꯤꯡꯊꯧ ꯂꯈꯥ ꯂꯈꯥ ꯃꯊꯟꯇ ꯉꯝꯈꯤꯕ ꯄꯥꯔꯊ ꯑꯔꯖꯨꯟꯕꯨ ꯅꯊꯟꯗꯒ ꯂꯝꯕꯥ ꯄꯥꯒꯅꯤ ꯃꯌꯥꯝ ꯃꯥꯡꯗ ꯍꯥꯏꯔꯤ꯫ ꯑꯆꯥꯔꯖ꯫ ꯐꯅ ꯑꯗꯨꯝ ꯅꯣꯛꯅꯤꯡꯕ ꯋꯥꯅꯤ꯫ ꯅꯈ꯭ꯋꯥꯡꯗ ꯅꯨꯡꯗꯨꯝ ꯄꯨꯜꯂꯒ ꯏꯔꯣꯏꯒꯦ ꯈꯟꯒꯅꯨ ꯍꯩ ꯁꯨꯗ꯭ꯔ ꯃꯆꯥ꯫ ꯒꯔꯨꯔꯒꯤ ꯃꯇꯤꯛ ꯈꯪꯗꯅ ꯂꯤꯟꯅ ꯃꯈꯦ ꯂꯥꯡꯕ ꯇꯥꯒꯅꯤ꯫ ꯉꯥꯡꯅꯈꯤꯕ ꯆꯍꯤ 13 ꯃꯄꯨꯡ ꯐꯥꯔꯦ꯫ ꯌꯦꯛꯅꯕ ꯃꯅꯝ ꯇꯥꯗꯨꯅ ꯑꯀꯟꯕ ꯄꯥꯔꯊ ꯂꯥꯛꯂꯦ꯫ ꯅꯣꯡꯂꯛꯇ ꯁꯨꯔꯖꯗꯦꯕꯅ ꯃꯁꯦꯛ ꯃꯉꯥꯟꯒ ꯂꯣꯏꯅꯅ ꯊꯣꯛꯂꯛꯄꯒꯨꯝ꯫ ꯌꯦꯡꯉꯣ, ꯀꯧꯔꯣꯞ ꯄꯨꯝꯕ ꯃꯊꯟꯇꯅ ꯃꯥꯂꯦꯝ ꯄꯨꯝꯕ ꯖꯣꯏ ꯉꯝꯕ ꯄꯥꯔꯊ ꯂꯥꯛꯂꯦ꯫ ꯀꯅꯥ ꯊꯤꯡꯕ ꯉꯝꯂꯣꯏ ꯃꯍꯥꯛꯄꯨꯁꯨ ꯖꯣꯏ ꯂꯧꯈꯤꯕ ꯁꯣꯏꯗꯕꯅꯤ꯫ ꯄꯥꯔꯊ, ꯄꯥꯔꯊ, ꯄꯥꯔꯊ ꯂꯥꯛꯂꯦ, ꯖꯣꯏ ꯂꯧꯈ꯭ꯔꯅꯤ꯫ ꯑꯔꯖꯨꯟꯕꯨ ꯀꯅꯥ ꯊꯤꯡꯕ ꯉꯝꯂꯣꯏ꯫ ꯀꯨꯔꯨꯄꯇꯤ꯫ ꯃꯤꯇ꯭ꯔ꯫ ꯑꯩꯅ ꯃꯥꯡꯖꯤꯜ ꯊꯥꯖꯔꯤ꯫ ꯀꯔꯅ ꯍꯤꯡꯂꯤꯉꯩ ꯀꯅꯥ ꯂꯥꯛꯇꯨꯅ ꯏꯃꯥꯡꯗꯒꯤ ꯀꯧꯔꯣꯞꯀꯤ ꯖꯣꯏ ꯃꯨꯜꯂꯒꯅ ꯃꯇꯤꯛ ꯅꯠꯇꯦ꯫ ꯀꯔꯅ ꯍꯤꯡꯂꯤꯉꯩꯗ ꯀꯅꯥ ꯂꯥꯛꯇꯨꯅ ꯀꯧꯔꯣꯞꯀꯤ ꯖꯣꯏ ꯃꯨꯜꯂꯒꯅ? ꯃꯥꯅꯦ꯫ ꯍꯧꯖꯤꯛ ꯐꯥꯎꯕ ꯅꯥꯄꯜ ꯇꯧꯔꯤ ꯔꯥꯙꯥꯒꯤ ꯃꯆꯥ ꯂꯝꯆꯠ ꯅꯥꯏꯗꯕ ꯔꯥꯙꯥꯒꯤ ꯃꯆꯥ꯫ ꯈꯪꯖꯧ ꯑꯄꯪꯕ, ꯄꯥꯔꯊ ꯑꯔꯖꯨꯟ ꯉꯝꯂꯒ ꯁꯟꯕꯤ ꯁꯅꯥꯎ ꯄꯨꯗꯨꯅ ꯍꯣꯁꯇꯤꯅꯥꯗ ꯍꯟꯕ ꯅꯃꯪꯗ ꯐꯥꯎꯕ ꯃꯪꯂꯨꯅꯨ ꯍꯥꯏ꯫ ꯍꯣꯁꯇꯤꯅꯥꯗ ꯍꯟꯕ ꯅꯃꯪꯗ ꯐꯥꯎꯕ ꯃꯪꯂꯨꯅꯨ꯫ ꯇꯥꯖꯧ ꯑꯄꯪꯕꯅꯤ꯫ ꯃꯥꯂꯦꯝ ꯑꯁꯤꯗ ꯈꯦꯇ꯭ꯔꯤ ꯅꯤꯡꯊꯧ ꯀꯌꯥ ꯄꯥꯟꯈꯤ, ꯀꯅꯥ ꯌꯥꯎꯈꯤ? ꯂꯧꯅꯝ ꯆꯧꯍꯣꯔꯒꯤ ꯅꯥꯄꯜꯅ ꯃꯥꯂꯦꯝꯒꯤ ꯃꯄꯨ ꯑꯣꯏꯈꯤꯕ ꯁꯨꯗ꯭ꯔ ꯃꯆꯥ, ꯅꯁꯥꯃꯛ ꯃꯤꯒꯤ ꯂꯩꯄꯥꯛ ꯅꯤꯡꯊꯧ ꯑꯣꯏꯖꯕ ꯅꯠꯇ꯭ꯔꯥ? ꯏꯟꯗ꯭ꯔꯄ꯭ꯔꯁꯊ ꯀꯔꯝꯕ ꯂꯥꯟꯐꯝꯗ ꯉꯝꯂꯒ ꯂꯧꯈꯤꯕꯅꯣ? ꯅꯊꯧꯅꯥ ꯀꯔꯤ ꯂꯩꯗꯨꯅ ꯖꯩꯒ ꯁ꯭ꯔꯦꯅꯤ ꯐꯥꯔꯨ ꯏꯟꯁꯤꯟꯕ? ꯕꯤꯙꯥꯇꯥꯅ ꯖꯥꯇꯤ ꯃꯔꯤ ꯁꯦꯝꯕꯅꯤ꯫ ꯉꯝꯅ ꯃꯊꯧ ꯇꯧꯅꯔꯤ꯫ ꯑꯆꯥꯔꯖ꯫ ꯕ꯭ꯔꯥꯍꯃꯟꯅ ꯖꯩꯒ ꯕꯦꯗ ꯄꯥꯠ ꯇꯧꯒꯅꯤ꯫ ꯈꯦꯇ꯭ꯔꯤꯒꯤ ꯃꯄꯥꯝꯕꯣꯝꯅ ꯄ꯭ꯔꯖꯥ ꯉꯥꯛꯀꯅꯤ꯫ ꯕꯩꯁꯅ ꯂꯧꯎ ꯁꯤꯡꯎ ꯂꯂꯣꯟ ꯏꯇꯤꯛ ꯇꯧꯒꯅꯤ꯫ ꯁꯨꯗ꯭ꯔꯅ ꯕ꯭ꯔꯥꯍꯃꯟꯒꯤ ꯃꯈꯣꯡ ꯅꯣꯏꯗꯨꯅ ꯁꯦꯕꯥ ꯇꯧꯒꯅꯤ꯫ ꯅꯁꯥꯒꯤ ꯅꯤꯇꯤ ꯈꯪꯗꯕ ꯙꯟꯃꯅꯤ ꯁꯨꯗ꯭ꯔ ꯃꯆꯥ꯫ ꯇꯣꯜꯂꯕ ꯖꯤꯕꯒꯤ ꯍꯧꯅꯕ ꯅꯥꯄꯜ ꯇꯧꯔꯤ ꯍꯧꯖꯤꯛ ꯐꯥꯎꯕ꯫ ꯅꯪꯒꯤ ꯅꯔꯥꯟ ꯄꯨꯝꯅꯃꯛ ꯙꯟꯃ ꯆꯦꯟꯕ ꯄꯥꯟꯗꯣꯞꯅ ꯉꯥꯛꯄꯤꯅꯤ ꯉꯁꯤ ꯐꯥꯎꯕ꯫ ꯑꯩꯒꯤ ꯏꯔꯥꯜ ꯄꯨꯝꯅꯃꯛ ꯙꯟꯃ ꯆꯦꯟꯕ ꯄꯥꯟꯗꯣꯞꯅ ꯉꯥꯛꯄꯤꯔꯕ? ꯈꯪꯖꯧ ꯁꯨꯗ꯭ꯔ ꯃꯆꯥ꯫ ꯙꯟꯃ ꯆꯦꯟꯕ ꯄꯥꯟꯗꯣꯞꯅ ꯑꯩꯕꯨ ꯉꯥꯛꯄꯤꯔꯕ? ꯑꯩꯕꯨ ꯄꯥꯟꯗꯣꯞꯇ ꯉꯥꯛꯄꯤꯅꯅꯕ ꯗꯨꯁꯥꯁꯟꯕꯨ ꯊꯥꯖꯤꯜꯂꯒ ꯗ꯭ꯔꯧꯄꯗꯤꯒꯤ ꯃꯄꯤ ꯃꯨꯜꯍꯟꯕ ꯅꯠꯇꯦ꯫ ꯄꯥꯟꯗꯣꯞꯅ ꯑꯩꯕꯨ ꯉꯥꯛꯄꯤꯅꯕ ꯅꯠꯇꯦ, ꯑꯆꯥꯔꯖ꯫ ꯃꯗꯨ ꯈꯪꯕꯤꯌꯨ꯫ ꯁꯚꯥ ꯃꯃꯥꯡꯗ ꯃꯁꯝ ꯄꯥꯏꯗꯨꯅ ꯆꯤꯡꯍꯟꯕ ꯄꯥꯟꯗꯣꯞꯅ ꯑꯩꯕꯨ ꯉꯥꯛꯄꯤꯅꯕꯒꯤꯗꯃꯛꯇ ꯅꯠꯇꯦ꯫ ꯑꯩꯅ ꯇꯧꯈꯤꯕ ꯊꯕꯛ ꯄꯨꯝꯅꯃꯛ ꯄꯥꯟꯗꯣꯞꯅ ꯉꯥꯛꯄꯤꯅꯕ ꯅꯠꯇꯦ, ꯑꯆꯥꯔꯖ꯫ ꯄꯥꯟꯗꯣꯞ ꯃꯉꯥꯒꯤ ꯃꯅꯨꯡꯗ ꯁꯤꯕ ꯀꯤꯗꯕ ꯅꯤꯄꯥ ꯊꯣꯛꯄ ꯀꯅꯥ ꯌꯥꯎꯕꯒꯦ ꯍꯥꯏꯕꯗꯣ ꯌꯦꯡꯉꯤꯕꯅꯤ꯫ ꯅꯥꯄꯜꯅ ꯀꯥꯟꯅꯔꯣꯏ, ꯁꯨꯗ꯭ꯔ ꯃꯆꯥ꯫ ꯃꯨꯅꯤ ꯔꯤꯁꯤ ꯄꯨꯝꯅꯃꯛꯅ ꯈꯪꯕꯅꯤ, ꯉꯥꯡꯅꯕꯅꯤ꯫ ꯃꯔꯣꯜ ꯑꯍꯨꯝꯅ ꯂꯩꯔꯤꯕ ꯄꯨꯝꯅꯃꯛꯅ ꯑꯔꯖꯨꯟꯒ ꯂꯝꯕꯥ ꯉꯝꯂꯣꯏ꯫ ꯚꯥꯁꯨꯗꯦꯕ ꯀ꯭ꯔꯤꯁꯅꯃꯛꯀ ꯃꯇꯤꯛ ꯃꯒꯨꯟ ꯃꯥꯟꯅꯕ ꯄꯥꯔꯊ ꯑꯔꯖꯨꯟ꯫ ꯃꯥꯕꯨ ꯄꯨꯖꯥ ꯇꯧꯅꯗꯕ ꯀꯅꯥ ꯌꯥꯎꯔꯤ ꯃꯥꯂꯦꯝ ꯑꯁꯤꯗ? ꯚꯥꯁꯨꯗꯦꯕ ꯀ꯭ꯔꯤꯁꯅꯃꯛꯀ ꯃꯥꯟꯅꯕꯅꯤ꯫ ꯀ꯭ꯔꯤꯁꯅꯃꯛꯀ ꯃꯥꯟꯅꯕꯅꯤ꯫ ꯃꯔꯨꯞ, ꯉꯁꯤꯗꯤ ꯑꯅꯤꯃꯛ ꯄꯨꯟꯅ ꯀꯔꯅ ꯑꯩꯅ ꯍꯥꯠꯀꯅꯤ꯫ ꯃꯈꯣꯏꯒꯤ ꯃꯇꯤꯛ ꯃꯒꯨꯟ ꯃꯥꯂꯦꯝ ꯑꯁꯤꯗ꯫ ꯃꯥꯅꯦ ꯃꯤꯇ꯭ꯔ ꯀꯔꯅ꯫ ꯀ꯭ꯔꯤꯁꯅ ꯑꯔꯖꯨꯟ ꯄꯨꯟꯅ ꯍꯥꯠꯀꯗꯕꯅꯤ꯫ ꯍꯥꯠꯀꯅꯤ꯫ ꯃꯗꯨꯇꯗ ꯗꯨꯔꯖꯣꯙꯟ ꯑꯩꯅ ꯄꯦꯟꯕꯤꯒꯗꯕꯅꯤ ꯃꯔꯨꯞ꯫ ꯄꯥꯟꯗꯣꯞꯀꯤ ꯃꯇꯤꯛ ꯃꯒꯨꯟ ꯒꯣꯄ ꯃꯆꯥ ꯀ꯭ꯔꯤꯁꯅ ꯃꯥꯇꯅ ꯋꯥꯡꯍꯟꯕꯅꯤ꯫ ꯑꯆꯥꯔꯖ, ꯑꯩꯁꯨ ꯃꯨꯟꯅ ꯈꯪꯖꯩ꯫ ꯕ꯭ꯔꯥꯍꯃꯟꯁꯤꯡꯗꯒꯤ ꯇꯥꯗꯅ ꯁꯥꯁꯇ꯭ꯔ ꯍꯩꯕꯅꯤ ꯀꯔꯅ ꯑꯩꯁꯨ꯫ ꯑꯊꯣꯏꯕ ꯁꯤꯁ꯭ꯌꯁꯤꯡꯕꯨ ꯒꯨꯔꯨꯅ ꯃꯆꯥꯗꯒꯤ ꯍꯦꯟꯅ ꯅꯨꯡꯁꯤ꯫ ꯑꯆꯥꯔꯖꯅ ꯄꯥꯔꯊꯕꯨ ꯀꯌꯥꯒꯤ ꯃꯇꯤꯛ ꯅꯨꯡꯁꯤꯕ ꯃꯥꯂꯦꯝ ꯄꯨꯝꯕꯅ ꯈꯪꯕꯅꯤ꯫ ꯃꯔꯝ ꯑꯁꯤꯅ ꯑꯆꯥꯔꯖꯕꯨ ꯑꯔꯖꯨꯟꯒ ꯂꯝꯕꯥꯅꯨ ꯍꯥꯏꯖꯗꯦ꯫ ꯀꯔꯤꯒꯤ? ꯀꯧꯔꯣꯞꯇꯒꯤ ꯄꯥꯟꯗꯣꯞꯅ ꯍꯦꯟꯅ ꯅꯨꯡꯁꯤ ꯈꯪꯕꯅꯤ꯫ ꯑꯆꯥꯔꯖ, ꯂꯥꯜ ꯊꯦꯡꯅꯔꯛꯀꯗꯕ ꯃꯤꯀꯨꯞ ꯑꯁꯤ ꯐꯥꯎꯕ ꯌꯦꯛꯅꯕꯕꯨ ꯊꯥꯒꯠꯇꯨꯅ ꯂꯩꯕꯤꯕꯒꯤ ꯃꯍꯨꯠꯇ ꯂꯥꯟꯐꯝ ꯑꯁꯤ ꯊꯥꯗꯣꯛꯇꯨꯅ ꯆꯠꯄꯤꯈꯤꯕꯅ ꯀꯔꯤ ꯁꯨꯗ꯭ꯔ ꯃꯆꯥ? ꯆꯠꯄꯤꯌꯨ! ꯄꯥꯟꯗꯣꯞꯀꯤ ꯌꯥꯏꯐꯅꯕ ꯊꯧꯔꯥꯡꯕꯤꯌꯨ꯫ ꯑꯩꯈꯣꯏꯒꯤ ꯌꯥꯏꯐꯅꯕ ꯍꯥꯏꯔꯤꯕ ꯑꯩꯕꯨ ꯂꯥꯟꯐꯝ ꯊꯥꯗꯣꯛꯇꯨꯅ ꯄꯥꯟꯗꯣꯞꯀꯤ ꯌꯥꯏꯐꯅꯕ ꯊꯧꯔꯥꯡꯕꯤꯔꯣ꯫ ꯑꯁꯦꯡꯕꯅꯤ ꯑꯆꯥꯔꯖ꯫ ꯀꯧꯔꯣꯞ ꯁꯦꯅꯥ ꯄꯨꯝꯕ ꯁꯦꯝ ꯁꯥꯔꯣ꯫ ꯀꯔꯅꯒꯤ ꯏꯇꯤꯛ ꯏꯊꯧꯅꯥ ꯉꯁꯤꯒꯤ ꯂꯥꯟꯐꯝꯗ ꯎꯠꯂꯝꯂꯒꯦ꯫ ꯍꯦ, ꯏꯀꯥꯏ ꯈꯪꯗꯕ ꯁꯨꯗ꯭ꯔ ꯃꯆꯥ! ꯅꯪꯕꯨ ꯍꯥꯟꯅ ꯍꯥꯠꯂꯒ ꯀꯣꯟꯅ ꯄꯥꯔꯊ ꯑꯔꯖꯨꯟ ꯂꯝꯕꯥ ꯄꯥꯒꯦ꯫ ꯂꯤꯔꯨꯡ ꯄꯥꯏꯈꯠꯂꯣ ꯁꯨꯗ꯭ꯔ ꯃꯆꯥ! ꯅꯊ꯭ꯋꯥꯏ ꯀꯟꯅꯕ ꯍꯣꯠꯅꯖꯧ꯫ ꯑꯆꯥꯔꯖ, ꯏꯈꯨꯠ ꯑꯅꯤ ꯂꯣꯟꯅꯗꯨꯅ ꯍꯥꯏꯖꯔꯤ ꯑꯆꯥꯔꯖ꯫ ꯚꯤꯁꯃꯒꯤ ꯏꯃꯥꯏ ꯌꯦꯡꯕꯤꯗꯨꯅ ꯑꯁꯥꯎꯕꯗꯣ ꯅꯦꯝꯊꯕꯤꯌꯨ꯫ ꯑꯄꯪꯕꯅꯤ ꯈꯟꯕꯤꯗꯨꯅ ꯑꯃꯨꯛꯇꯗꯤ ꯉꯥꯛꯄꯤꯌꯨ꯫ ꯅꯨꯃꯤꯠ ꯊꯥꯅ ꯃꯤꯆꯪ ꯃꯤꯈꯥꯏ ꯅꯥꯏꯗꯅ ꯃꯉꯥꯜ ꯄꯤꯕꯒꯨꯝ, ꯁꯥꯙꯨ ꯄꯟꯗꯤꯠ ꯑꯣꯏꯕꯁꯤꯡꯅ ꯑꯄꯪꯕꯁꯤꯡꯕꯨ ꯉꯥꯛꯄꯤꯕꯅꯤ꯫ ꯇꯞꯊꯕꯤꯌꯨ ꯑꯆꯥꯔꯖ꯫ ꯁꯥꯎꯕ ꯃꯇꯝ ꯆꯥꯗ꯭ꯔꯦ, ꯂꯥꯟꯒꯤ ꯃꯇꯝ ꯂꯥꯛꯂꯦ꯫ ꯏꯄꯨꯗꯧ꯫ ꯑꯆꯥꯔꯖꯅ ꯍꯦꯟꯅ ꯈꯪꯕꯤꯔꯤ꯫ ꯙ꯭ꯔꯤꯇꯔꯥꯁꯇ꯭ꯔ ꯃꯝꯇꯥꯒꯤ ꯆꯨꯝꯅꯇꯒꯤ꯫ ꯑꯗꯨꯕꯨ ꯃꯆꯥ ꯗꯨꯔꯖꯣꯙꯟꯗꯤ ꯅꯨꯡꯒꯤ ꯄꯥꯟꯒꯤ ꯃꯃꯤꯠ ꯑꯅꯤꯃꯛ ꯄꯨꯡꯇꯥꯡ ꯇꯥꯡꯏ꯫ ꯄꯤꯇꯥꯃꯍ꯫ ꯃꯔꯝ ꯑꯁꯤꯅ ꯃꯍꯥꯛꯅ ꯈꯜꯂꯤ, ꯏꯟꯗ꯭ꯔꯄ꯭ꯔꯁꯊꯒꯤ ꯂꯥꯟꯐꯝꯒꯨꯝ ꯃꯥꯒꯤ ꯃꯥꯇꯨꯔ ꯁꯀꯨꯅꯤꯅ ꯃꯇꯦꯡ ꯄꯤꯔꯒ ꯃꯥꯂꯦꯝ ꯄꯨꯝꯕ ꯉꯝꯒꯅꯤ ꯈꯟꯖꯔꯤ꯫ ꯃꯤꯇꯥꯡꯕꯒꯤ ꯃꯆꯥ ꯃꯤꯇꯥꯡꯕꯁꯤꯅ꯫ ꯈꯥꯎ ꯗꯨꯔꯖꯣꯙꯟ! ꯇꯥꯎ, ꯁꯨꯗ꯭ꯔ ꯃꯆꯥ! ꯉꯁꯤꯒꯤ ꯂꯥꯟꯐꯝꯗꯤ ꯖꯥꯗꯨ ꯆꯧꯒꯔꯒꯤ ꯂꯥꯟꯐꯝ ꯅꯠꯇꯦ꯫ ꯅꯪꯗꯤ ꯅꯝꯇꯥꯡꯕꯅꯤꯅ ꯅꯃꯥꯡꯃꯛꯇꯗ ꯒꯥꯟꯗꯤꯕ ꯄꯥꯏꯕ ꯄꯥꯔꯊꯕꯨ ꯑꯇꯣꯞꯄꯅꯤ ꯍꯥꯏꯔꯤ꯫ ꯏꯄꯨꯗꯧ꯫ ꯂꯝꯂꯛꯇ ꯂꯩꯕ ꯁꯥ ꯐꯥꯎꯕ ꯃꯅꯝꯗ ꯃꯥꯒꯤ ꯌꯦꯛꯅꯕ ꯂꯩꯔꯦ ꯍꯥꯏꯕ ꯈꯪꯏ꯫ ꯑꯗꯨꯕꯨ ꯑꯆꯥꯔꯖ ꯗꯨꯔꯖꯣꯙꯟꯗꯤ ꯑꯗꯨꯒꯨꯝꯕ ꯂꯝꯂꯛꯀꯤ ꯁꯥꯗꯨ ꯐꯥꯎꯕꯒꯤ ꯋꯥꯈꯜ ꯃꯉꯣꯟꯗ ꯌꯥꯎꯗꯦ꯫ ꯑꯩꯅ ꯉꯁꯥꯏꯗꯒꯤ ꯇꯥꯕꯅꯤ꯫ ꯐꯠꯇ꯭ꯔꯕ ꯀꯥꯡꯕꯨꯁꯤꯡ ꯑꯁꯤꯅ ꯃꯈꯣꯏꯒꯤ ꯐꯅꯕ ꯍꯥꯏꯕ ꯄꯨꯝꯕ ꯐꯠꯇꯕꯅꯤ ꯍꯥꯏꯅ ꯂꯧꯗꯨꯅ ꯅꯥꯄꯟ ꯇꯧꯗꯨꯅ ꯉꯥꯎꯗꯨꯅ ꯒꯨꯔꯨꯗꯦꯕ ꯑꯆꯥꯔꯖꯕꯨ ꯆꯩꯔꯤ꯫ ꯈꯪꯉꯣ ꯑꯄꯪꯕ ꯁꯥ! ꯅꯨꯃꯤꯠ ꯑꯃꯠꯇꯒꯤ ꯃꯩꯁꯥ ꯃꯤꯑꯣꯏꯕ ꯄꯨꯝꯕꯅ ꯈꯥꯡꯕ ꯉꯝꯗꯦ꯫ ꯉꯁꯤꯗꯤ ꯆꯥꯛꯂꯕ ꯅꯨꯃꯤꯠ ꯃꯥ ꯊꯥꯔꯛꯂꯦ꯫ ꯒ꯭ꯌꯥꯟ ꯂꯩꯕ ꯄꯨꯝꯅꯃꯛꯅ ꯉꯁꯤꯒꯤ ꯂꯥꯟꯐꯝ ꯑꯁꯦ ꯀꯔꯝꯅ ꯊꯦꯡꯅꯒꯗꯒꯦ ꯍꯥꯏꯕ ꯈꯟꯕꯤꯌꯨ꯫ ꯉꯥꯛꯄꯤꯌꯨ ꯑꯆꯥꯔꯖ꯫ ꯉꯥꯛꯄꯤꯒꯅꯤ ꯒꯨꯔꯨꯗꯦꯕ꯫ ꯗꯨꯔꯖꯣꯙꯟ ꯑꯩꯅ ꯏꯈꯨꯠ ꯑꯅꯤ ꯂꯣꯟꯅꯗꯨꯅ ꯈꯨꯔꯨꯝꯖꯔꯤ꯫ ꯒꯨꯔꯨꯗꯦꯕꯒꯤ ꯆꯔꯣꯟꯗ ꯂꯪꯖꯈ꯭ꯔꯦ꯫ ꯑꯄꯪꯕ ꯑꯩꯅ ꯋꯥꯍꯩ ꯀꯥꯔꯜ ꯆꯟꯈ꯭ꯔꯦ ꯒꯨꯔꯨꯗꯦꯕꯗ꯫ ꯑꯩꯗꯤ ꯀꯔꯤ ꯁꯥꯎꯗꯦ꯫ ꯉꯥꯛꯄꯤꯒꯅꯤ꯫ ꯒꯪꯒꯥ ꯅꯟꯗꯟ ꯚꯤꯁꯃꯒꯤ ꯃꯄꯥꯎ ꯇꯥꯕꯗ ꯑꯩꯒꯤ ꯊꯃꯣꯏꯁꯦ ꯄꯦꯠꯈ꯭ꯔꯦ꯫ ꯇꯥꯔꯣ ꯁꯦꯅꯥ ꯄꯨꯝꯕ, ꯐꯤꯕꯝ ꯆꯦꯠꯅ ꯄꯨꯛꯅꯤꯡ ꯂꯩꯇꯥꯅ ꯂꯥꯟꯒꯤ ꯊꯧꯔꯥꯡ ꯇꯧꯔꯁꯤ꯫ ꯑꯇꯩ ꯊꯕꯛꯀꯤ ꯂꯥꯛꯄ ꯅꯠꯇꯦ, ꯂꯥꯟꯒꯤꯗꯃꯛ ꯂꯥꯛꯄꯅꯤ꯫ ꯃꯤꯠ ꯅꯥꯀꯣꯡ ꯁꯤꯡꯒꯅꯤ꯫ ꯉꯁꯤꯒꯤ ꯂꯥꯟꯐꯝ ꯑꯉꯛꯄ ꯑꯣꯏꯒꯅꯤ ꯁꯦꯅꯥ꯫ ꯋꯥꯐꯝ ꯑꯃꯗꯤ ꯄꯤꯇꯥꯃꯍ, ꯋꯥꯐꯝ ꯑꯃꯗꯤ ꯇꯦꯡꯒꯣꯜ ꯑꯄꯨꯝꯕꯅ ꯎꯔꯤꯕ ꯐꯤꯔꯥꯜ ꯆꯣꯂꯥꯏ, ꯄꯥꯔꯊ ꯑꯔꯖꯨꯟꯒꯤꯅꯤ ꯍꯥꯏꯅ ꯒꯨꯔꯨꯗꯦꯕ ꯗ꯭ꯔꯣꯅꯥꯆꯥꯔꯌꯃꯛꯅ ꯇꯥꯛꯄꯤꯔꯤ꯫ ꯑꯗꯨꯕꯨ ꯏꯕꯨꯙꯧ, ꯆꯍꯤ 13ꯒꯤ ꯋꯥꯐꯝ ꯑꯃꯗꯤ ꯍꯧꯖꯤꯛꯁꯨ ꯃꯤꯀꯨꯞ ꯑꯁꯤ ꯐꯥꯎꯕ ꯂꯦꯡꯗꯅ ꯂꯩꯔꯤ꯫ ꯆꯍꯤ ꯃꯄꯨꯡ ꯐꯥꯗ꯭ꯔꯤꯉꯩ ꯍꯥꯏꯅꯈꯤꯕ ꯋꯥꯐꯝ ꯊꯨꯒꯥꯏꯗꯨꯅ ꯄꯥꯔꯊꯅ ꯉꯁꯤ ꯐꯣꯡꯂꯔꯤ ꯄꯤꯇꯥꯃ꯫ ꯑꯃꯨꯛ ꯍꯟꯅ ꯄꯥꯟꯗꯕ, ꯑꯃꯨꯛ ꯍꯟꯅ ꯄꯥꯟꯗꯕ ꯕꯣꯟꯗ ꯊꯥꯐꯝ ꯊꯣꯛꯇ꯭ꯔꯤꯕꯔꯥ? ꯅꯪꯅ ꯊꯨꯒꯥꯏꯕꯒꯤ꯫ ꯇꯥꯎ ꯑꯩꯒꯤ ꯏꯋꯥꯜ꯫ ꯆꯍꯤ 13 ꯃꯄꯨꯡ ꯐꯥꯔꯦ꯫ ꯀꯔꯤ ꯍꯥꯏꯕ? ꯅꯨꯃꯤꯠ 7ꯅꯤ ꯇꯁꯦꯡ ꯇꯁꯦꯡꯅ ꯍꯦꯟꯗꯣꯛꯈꯤ꯫ ꯅꯨꯃꯤꯠ 15ꯅ ꯄꯛꯈ ꯑꯃ ꯁꯥꯕꯅꯤ꯫ ꯄꯛꯈ ꯑꯅꯤꯅ ꯊꯥꯖ ꯑꯃ ꯑꯣꯏꯕꯅꯤ꯫ ꯊꯥꯖ 12ꯅ ꯆꯍꯤ ꯑꯃ ꯑꯣꯏꯕꯅꯤ꯫ ꯃꯇꯧ ꯑꯁꯨꯝ ꯃꯊꯪ ꯃꯅꯥꯎ ꯀꯥꯏꯗꯅ ꯆꯍꯤ 13 ꯍꯧꯈ꯭ꯔꯦ꯫ ꯌꯥꯝꯅ ꯀꯨꯞꯅ ꯍꯟꯅ ꯍꯟꯅ ꯄꯥꯔꯒ ꯃꯇꯝ ꯁꯨꯔꯗꯨꯅ ꯑꯩꯈꯣꯏ ꯇꯦꯛꯇ ꯀꯥꯏꯗ ꯂꯩꯔꯤ ꯍꯥꯏꯕ ꯄꯥꯔꯊ ꯑꯔꯖꯨꯟꯅ ꯐꯣꯡꯕ ꯂꯥꯛꯂꯕꯅꯤ, ꯗꯨꯔꯖꯣꯙꯟ꯫ ꯄꯤꯇꯥꯃ! ꯀꯔꯤ? ꯃꯇꯝ ꯁꯨꯔꯗꯨꯅ ꯄꯥꯔꯊ ꯑꯔꯖꯨꯟ ꯐꯣꯡꯕ ꯂꯥꯛꯂꯕ? ꯑꯆꯨꯝꯕꯅꯤ, ꯀꯨꯔꯨꯄꯇꯤ꯫ ꯖ꯭ꯌꯣꯇꯤꯁ ꯁꯥꯁꯇ꯭ꯔꯗ ꯂꯝꯕꯥ ꯂꯩꯇꯅ ꯍꯩꯕ ꯁꯍꯗꯦꯕꯒꯤ ꯃꯌꯥꯝꯕꯅꯤ ꯄꯥꯔꯊ꯫ ꯙꯔꯃꯔꯥꯖ ꯌꯨꯙꯤꯁꯊꯤꯔꯅꯆꯤꯡꯕ ꯄꯥꯟꯗꯕ ꯃꯉꯥꯃꯛ ꯙꯔꯃ ꯂꯩꯕ ꯉꯥꯛꯇꯅꯤ꯫ ꯊꯣꯏꯗꯣꯛ ꯍꯦꯟꯗꯣꯛꯅ ꯙꯔꯃꯗ ꯄꯨꯛꯅꯤꯡ ꯆꯪꯕ, ꯊꯧꯖꯥꯜ ꯍꯩꯕ, ꯊꯋꯥꯏ ꯊꯥꯕ ꯇꯥꯔꯕꯁꯨ ꯃꯤꯅꯝ ꯃꯉꯥꯡꯗꯕ, ꯃꯊꯧꯅꯥ ꯂꯩꯕ ꯅꯌꯥꯝꯕ ꯌꯨꯙꯤꯁꯊꯤꯔ꯫ ꯑꯗꯨꯗꯤ ꯗꯨꯔꯖꯣꯙꯟ, ꯏꯙꯧꯒꯤ ꯅꯨꯡꯁꯤꯕ ꯅꯤꯡꯊꯧꯔꯦꯟ꯫ ꯏꯕꯨꯙꯧ꯫ ꯂꯥꯛꯂꯤꯕꯁꯦ ꯄꯥꯔꯊ ꯑꯔꯖꯨꯟ ꯁꯣꯏꯗ꯭ꯔꯦ꯫ ꯃꯔꯣꯜ ꯑꯍꯨꯝꯅ ꯀꯤꯅꯕ ꯗꯦꯕꯇꯥꯕꯨ ꯉꯝꯕꯅꯤ꯫ ꯃꯍꯥꯛꯄꯨ ꯉꯝꯕꯤꯅꯕ ꯃꯔꯣꯜ 14ꯗ ꯀꯅꯥ ꯂꯩꯇꯦ꯫ ꯑꯆꯥꯔꯖꯅ ꯍꯥꯏꯈꯤꯕ ꯑꯆꯨꯝꯕ ꯉꯥꯛꯇꯅꯤ꯫ ꯄꯤꯇꯥꯃ꯫ ꯀꯧꯔꯨꯞꯀꯤ ꯀꯔꯤ ꯃꯇꯤꯛ ꯂꯩꯗꯨꯅ ꯄꯥꯔꯊꯕꯨ ꯊꯤꯡꯒꯅꯤ? ꯀꯅꯥꯅ ꯃꯥꯕꯨ ꯃꯥꯏꯊꯤꯕ ꯄꯤꯒꯅꯤ? ꯇꯥꯎ, ꯏꯙꯧꯒꯤ ꯅꯨꯡꯁꯤꯕ ꯀꯨꯔꯨꯄꯇꯤ ꯗꯨꯔꯖꯣꯙꯟ, ꯃꯇꯝ ꯆꯥꯔꯦ꯫ ꯄꯥꯟꯗꯕ ꯄꯛꯈꯗ ꯀꯅꯥ ꯂꯩꯇ꯭ꯔꯤꯉꯩ ꯑꯩꯒ ꯂꯣꯏꯅꯅ ꯅꯅꯥꯎ ꯄꯥꯔꯊꯒꯤ ꯃꯅꯥꯛꯇ꯫ ꯀꯔꯤ? ꯅꯆꯤꯟ ꯅꯅꯥꯎ ꯆꯥꯟꯅꯔꯣ, ꯗꯨꯔꯖꯣꯙꯟ꯫ ꯄꯤꯇꯥꯃ! ꯃꯈꯣꯏꯅ ꯍꯥꯏꯗ꯭ꯔꯤꯉꯩꯗ ꯃꯈꯣꯏꯒꯤ ꯍꯟꯐꯝ ꯊꯣꯛꯄ ꯏꯟꯗ꯭ꯔꯄ꯭ꯔꯁꯊꯒꯤ ꯁꯤꯡꯍꯥꯁꯟ ꯁꯝꯄꯇ ꯄꯨꯝꯅꯃꯛ ꯍꯟꯗꯣꯛꯈ꯭ꯔꯣ꯫ ꯄꯤꯇꯥꯃꯍ, ꯃꯁꯨꯗ ꯋꯥꯐꯝ ꯑꯗꯨ ꯑꯃꯨꯛ ꯍꯟꯅ ꯇꯥꯛꯄꯤꯔꯒꯅꯨ꯫ ꯀꯔꯤ ꯍꯥꯏꯕ? ꯃꯟꯅ ꯍꯟꯅ ꯇꯥꯛꯄꯤꯔꯒꯅꯨ꯫ ꯗꯨꯔꯖꯣꯙꯟ ꯁꯤꯗ꯭ꯔꯤ ꯐꯥꯎꯕꯗꯤ ꯄꯥꯟꯗꯕꯀ ꯆꯥꯟꯅꯕ ꯍꯥꯏꯕꯗꯨꯃꯗꯤ ꯑꯣꯏꯊꯣꯛꯇꯕꯅꯤ꯫ ꯄꯥꯟꯗꯕꯀ ꯆꯥꯟꯅꯕ ꯑꯣꯏꯊꯣꯛꯇꯕꯅꯤ꯫ ꯑꯇꯩ ꯑꯇꯣꯞꯄ ꯄꯥꯟꯗꯕꯀ ꯆꯥꯟꯅꯧ ꯍꯥꯏꯕ ꯋꯥꯐꯝ ꯅꯠꯇꯕ ꯄꯨꯝꯅꯃꯛ ꯅꯁꯨꯒꯤ ꯀꯣꯛꯊꯛꯇ ꯍꯥꯞꯆꯒꯅꯤ ꯅꯁꯨꯅ꯫ ꯗꯨꯔꯖꯣꯙꯟ꯫ ꯀꯥꯎꯕꯤꯔꯕ꯭ꯔꯥ ꯄꯤꯇꯥꯃꯍ? ꯗꯨꯔꯖꯣꯙꯟꯒꯤ ꯋꯥꯁꯛ, ꯌꯦꯇꯨꯝ ꯃꯇꯨꯝꯗ ꯄꯛꯄ ꯂꯩꯔꯤꯛ ꯑꯃ ꯐꯥꯎꯕ ꯄꯥꯟꯗꯕꯇ ꯄꯤꯔꯣꯏ꯫ ꯄꯥꯄꯤ! ꯑꯩꯒꯤ ꯄꯣꯟꯊꯥ! ꯂꯥꯟꯐꯝꯗ ꯗꯨꯔꯖꯣꯙꯟ ꯉꯝꯂꯒ ꯄꯥꯟꯗꯕꯀꯤ ꯁꯝꯄꯗ ꯐꯪꯖꯍꯧꯁꯅꯨ꯫ ꯑꯩꯒꯤ ꯋꯥꯁꯛ ꯀꯥꯏꯔꯣꯏ ꯏꯕꯨꯙꯧ꯫ ꯐꯩ꯫ ꯅꯪꯅ ꯄꯥꯝꯕ ꯃꯇꯨꯡ ꯏꯟꯅ ꯂꯥꯟꯒꯤ ꯊꯧꯔꯥꯡ ꯇꯧꯔꯦ꯫ ꯇꯥꯎ ꯗꯨꯔꯖꯣꯙꯟ! ꯒꯨꯔꯨꯄꯇꯤ, ꯅꯪꯒꯤ ꯄꯥꯝꯕ ꯃꯇꯨꯡ ꯏꯟꯅ ꯏꯕꯨꯙꯧꯅ ꯁꯤꯜꯂꯒꯅꯤ꯫ ꯇꯥꯕꯤꯌꯣ ꯑꯥꯆꯥꯔꯖ, ꯉꯁꯤꯒꯤ ꯂꯥꯟꯐꯝ ꯑꯁꯤꯒꯤ ꯑꯩꯅ ꯕꯦꯍꯨ ꯁꯥꯖꯔꯒꯦ꯫ ꯌꯣꯙꯁꯤꯡꯅ ꯂꯩꯔꯤꯕ ꯃꯐꯝ ꯑꯗꯨꯃꯛꯇꯗ ꯂꯩꯕꯤꯌꯨ꯫ ꯑꯥꯆꯥꯔꯖꯒꯤ ꯑꯣꯏꯅ ꯀ꯭ꯔꯤꯄꯥꯆꯥꯔꯖꯅ ꯂꯩꯕꯤꯌꯨ꯫ ꯃꯌꯥꯏ ꯑꯣꯏꯔꯞ ꯗ꯭ꯔꯣꯅꯤꯅ ꯂꯩꯕꯤꯌꯨ꯫ ꯒꯨꯔꯨ ꯗ꯭ꯔꯣꯟꯕꯨ ꯔꯊꯤꯁꯤꯡꯅ ꯀꯣꯏꯁꯤꯟꯒꯅꯤ꯫ ꯁꯧꯕꯥꯟ ꯕꯤꯀꯔꯅ ꯑꯀꯟꯕ ꯕꯤꯕꯤꯙ ꯁꯇꯤꯅ ꯈ꯭ꯋꯥꯏꯒꯤ ꯃꯥꯡꯖꯤꯟ ꯊꯥꯔꯤꯕ ꯀꯔꯅꯒꯤ ꯃꯅꯥꯛꯇ ꯂꯩꯕꯤꯒꯅꯤ꯫ ꯈ꯭ꯋꯥꯏꯒꯤ ꯃꯌꯥꯏꯗ ꯁꯥꯃꯨ ꯃꯊꯛꯇ ꯒꯨꯔꯨꯄꯇꯤ ꯗꯨꯔꯖꯣꯙꯟ ꯂꯩ꯫ ꯏꯕꯨꯙꯧ! ꯔꯊꯤ ꯃꯍꯥꯔꯊꯤ ꯄꯨꯝꯕꯅ ꯅꯤꯡꯊꯧꯕꯨ ꯅꯤꯡꯊꯤꯖꯅ ꯉꯥꯛ ꯁꯦꯟꯒꯅꯤ꯫ ꯈ꯭ꯋꯥꯏꯒꯤ ꯇꯨꯡꯗ ꯁꯣꯏꯔꯛꯄ ꯄꯨꯝꯕ ꯉꯥꯛꯅꯕ ꯚꯤꯁꯃ ꯑꯩꯍꯥꯛꯅ ꯂꯩꯔꯒꯅꯤ꯫ ꯚꯥꯔꯠ ꯒꯨꯔꯨꯄꯇꯤ ꯗꯨꯔꯖꯣꯙꯟꯒꯤ! ꯚꯥꯔꯠ ꯒꯨꯔꯨꯄꯇꯤ ꯗꯨꯔꯖꯣꯙꯟꯒꯤ! ꯚꯥꯔꯠ ꯒꯨꯔꯨꯄꯇꯤ ꯗꯨꯔꯖꯣꯙꯟꯒꯤ! ꯎꯔꯕ꯭ꯔꯣ ꯎꯇꯣꯔ? ꯃꯥꯏꯀꯩ ꯄꯨꯝꯅꯃꯛꯇ ꯔꯊꯤꯁꯤꯡ ꯑꯃ ꯎꯏ꯫ ꯗꯨꯔꯖꯣꯙꯟ ꯎꯗꯕ ꯀꯔꯤꯒꯤꯅꯣ? ꯁꯟꯃꯤ ꯁꯅꯥꯎ ꯍꯥꯟꯅ ꯊꯥꯗꯣꯛꯂꯨꯔꯁꯤ, ꯀꯣꯟꯅ ꯂꯝꯕꯥꯔꯁꯤ꯫ ꯑꯣꯏꯑꯣꯏꯅꯅ ꯗꯣꯂꯥꯏ ꯊꯧꯖꯤꯜꯂꯨ꯫ ꯉꯥꯏꯈꯣ ꯎꯇꯣꯔ, ꯏꯕꯨꯙꯧ ꯚꯤꯁꯃ ꯈꯨꯔꯝꯒꯦ꯫ ꯒꯨꯔꯨꯗꯦꯕ ꯗ꯭ꯔꯣꯅꯥꯆꯥꯔꯖꯗ ꯇꯦꯟ ꯃꯔꯤ ꯑꯁꯤꯅ ꯄ꯭ꯔꯅꯥꯝ ꯇꯧꯖꯔꯝꯈꯤꯒꯦ꯫ ꯖꯥꯏ ꯒꯨꯔꯨꯗꯦꯕ! ꯄꯥꯔꯊ ꯑꯔꯖꯨꯟꯒꯤ ꯇꯦꯟ ꯌꯧꯔꯛꯂꯦ꯫ ꯑꯩꯒꯤ ꯂꯥꯏꯕꯛ ꯐꯕꯅ ꯏꯆꯥ ꯍꯟꯅ ꯎꯕ ꯐꯪꯂꯦ꯫ ꯆꯍꯤ 13ꯒꯤ ꯃꯇꯨꯡꯗ ꯉꯁꯤ ꯗ꯭ꯔꯣꯟ ꯏꯆꯥ ꯅꯨꯡꯁꯤꯕꯒꯤ ꯏꯄꯥꯛꯇ ꯇꯥꯍꯧꯔꯦ꯫ ꯀꯌꯥꯗ ꯅꯨꯡꯉꯥꯏꯔ, ꯀꯌꯥꯗ ꯅꯨꯡꯉꯥꯏꯔ꯫ ꯍꯦ ꯃꯍꯥꯠꯃꯥ, ꯀꯦꯟꯗꯝꯂꯛꯄ ꯃꯉꯣꯟꯗ ꯀꯔꯤꯒꯤ ꯊꯧꯖꯥꯜ ꯎꯠꯄꯤꯕ? ꯑꯄꯪꯕ, ꯇꯦꯟꯗꯝꯂꯛꯄ ꯅꯠꯇꯦ꯫ ꯎꯔꯕ꯭ꯔꯥ? ꯇꯦꯟ ꯑꯅꯤ ꯑꯁꯤꯅꯤ ꯈꯣꯡ ꯄꯥꯏꯗꯨꯅ ꯈꯣꯏꯔꯝꯂꯤ꯫ ꯇꯦꯟ ꯑꯅꯤ ꯑꯃꯅ ꯃꯈꯣꯏꯒꯤ ꯃꯄꯥꯎ ꯄꯨꯝꯕ ꯑꯩꯉꯣꯟꯗ ꯆꯤꯛꯅ ꯇꯝꯂꯤ꯫ ꯇꯥꯔꯕ꯭ꯔꯥ ꯍꯥꯏꯔꯤꯕꯁꯤ? ꯆꯍꯤ 13 ꯃꯄꯨꯡ ꯐꯥꯔꯦ꯫ ꯃꯈꯣꯏꯒꯤ ꯐꯪꯐꯝ ꯊꯣꯛꯄ ꯃꯔꯩꯄꯥꯛ ꯁꯝꯄꯠꯇ ꯄꯨꯝꯕ ꯙꯔꯃꯔꯥꯖꯗ ꯍꯟꯒꯦ ꯍꯥꯏꯔꯕ, ꯂꯥꯟ ꯇꯧꯗꯨꯅ ꯍꯟꯅꯅꯕ ꯊꯧꯔꯥꯡ ꯇꯧꯖꯔꯒꯦ ꯍꯥꯏ꯫ ꯍꯦꯛ ꯄꯣꯛꯆꯕ ꯏꯆꯥ ꯑꯁꯣꯊꯃꯥꯗꯒꯤ ꯅꯨꯡꯁꯤꯕ ꯑꯩꯒꯤ ꯏꯆꯥ ꯄꯥꯔꯊꯅꯤ꯫ ꯑꯔꯖꯨꯟꯗ ꯑꯩꯒꯤ ꯇꯦꯟ ꯑꯅꯤ ꯑꯁꯤꯅ ꯏꯆꯥꯗ ꯄꯥꯎꯈꯨꯝ ꯄꯤꯔꯒꯦ꯫ ꯖꯥꯏ ꯒꯨꯔꯨꯗꯦꯕ ꯄꯔꯁꯨꯔꯥꯝ! ꯀꯔꯤ ꯃꯊꯧꯅꯣ ꯄꯥꯟꯗꯕ ꯑꯊꯣꯏꯕ? ꯀꯅꯥꯅ ꯀꯥꯝꯂꯛꯄ ꯇꯦꯜ ꯑꯅꯤꯅꯣ? ꯅꯥꯀꯣꯡ ꯆꯀ꯭ꯔꯗ ꯄꯥꯟꯗꯕ ꯂꯥꯏꯕꯛ ꯐꯕꯅꯤ ꯄꯥꯔꯊ ꯑꯔꯖꯨꯟ꯫ ꯑꯩꯅ ꯈꯟꯖꯕꯗ ꯑꯁꯣꯟꯕ ꯑꯃꯅ ꯀꯥꯞꯂꯛꯄ ꯁꯣꯏꯗꯅ ꯑꯣꯏꯔꯝꯒꯅꯤ꯫ ꯇꯥꯎ ꯖꯨꯕꯔꯥꯖ ꯎꯇꯨꯔ, ꯃꯇꯝ ꯂꯩꯔꯛꯈꯤꯕ ꯃꯍꯥꯛꯇꯕꯨ ꯅꯤꯡꯖꯕꯅꯤ ꯑꯩꯍꯥꯛꯅ꯫ ꯏꯈꯨꯠ ꯄꯥꯏꯅ ꯑꯈꯥꯛꯄ ꯂꯩꯇ ꯑꯁꯇ꯭ꯔ ꯕꯤꯗ꯭ꯌꯥ ꯇꯝꯕꯤꯔꯛꯄ ꯒꯨꯔꯨ ꯗ꯭ꯔꯣꯅꯥꯆꯥꯔꯖꯒꯤ ꯇꯦꯟ ꯑꯃꯅ ꯑꯩꯕꯨ ꯅꯥꯍꯟꯕꯤꯔꯔꯤ꯫ ꯑꯇꯣꯞꯄ ꯇꯦꯟ ꯑꯁꯤꯅ ꯑꯩꯒꯤ ꯅꯥꯀꯣꯡꯗ ꯇꯝꯅꯔꯤ꯫ ꯗꯨꯔꯖꯣꯙꯅ ꯄꯥꯟꯗꯣꯞꯀꯤ ꯁꯝꯄꯗ ꯀꯔꯤꯒꯨꯝꯕ ꯃꯇꯝꯗ ꯊꯥꯗꯣꯛꯂꯣꯏ꯫ ꯆꯅꯤꯡ ꯇꯥꯅ ꯂꯝꯕꯥꯔꯣ, ꯆꯤꯡꯅꯕ ꯄꯨꯝꯅꯃꯛ ꯊꯥꯗꯣꯛꯂꯣ꯫ ꯂꯥꯟꯐꯝ ꯑꯁꯤꯗ ꯅꯍꯥꯛꯅ ꯖꯣꯏ ꯑꯣꯏꯖꯔꯣ ꯍꯥꯏꯅ ꯍꯟꯅ ꯍꯟꯅ ꯃꯪꯒꯣꯜ ꯄꯤꯅꯕꯤꯔꯛꯂꯤ ꯖꯨꯕꯔꯥꯖ꯫ ꯑꯗꯨꯕꯨ ꯌꯥꯝꯃꯨ ꯌꯥꯊꯪ ꯐꯪꯗꯕꯅ ꯃꯊ꯭ꯋꯥꯏꯇꯅꯤ ꯑꯩꯅ ꯈꯥꯛꯀꯗꯕ꯫ ꯄꯥꯞꯇ ꯍꯥꯂꯦꯡꯕ ꯂꯩꯇꯕꯁꯤꯡ ꯑꯁꯤ ꯉꯁꯤ ꯏꯇꯤꯛ ꯈꯪꯒꯦ, ꯃꯇꯤꯛ ꯆꯥꯕ ꯗꯟꯗꯤ ꯄꯤꯒꯦ, ꯃꯨꯀꯨꯠ ꯁꯇ꯭ꯔ ꯃꯇꯨꯞ ꯃꯇꯨꯞ ꯀꯛꯊꯠꯀꯦ, ꯁꯒꯣꯜ ꯁꯃꯨ ꯗꯣꯂꯥꯏ ꯉꯝꯅ ꯌꯥꯟꯊꯠꯀꯦ, ꯑꯃꯠꯇ ꯈꯥꯛꯂꯔꯣꯏ, ꯃꯤꯠꯅ ꯀꯨꯞꯄꯗ ꯅꯩꯍꯠꯀꯦ꯫ ꯎꯔꯕ꯭ꯔꯥ? ꯃꯥꯡꯗ ꯂꯩꯔꯤꯕ ꯑꯆꯧꯕ ꯇꯦꯡꯒꯣꯜ ꯃꯔꯛ ꯑꯁꯤꯗ ꯗꯨꯔꯖꯣꯙꯟ ꯂꯣꯠꯂꯤ꯫ ꯃꯤꯀꯨꯞꯇ ꯇꯦꯡꯒꯣꯜ ꯆꯩꯈꯥꯏꯒꯦ, ꯄꯥꯄꯤꯁꯤꯒꯤ ꯅꯥꯄꯜ ꯌꯩꯊꯦꯛꯀꯦ꯫ ꯗꯣꯂꯥꯏ ꯊꯧꯖꯤꯜꯂꯨ ꯎꯇꯨꯔ꯫ ꯆꯀꯥꯒ ꯀꯄꯤꯙꯖꯗ ꯔꯥꯝ ꯚꯛꯇ ꯍꯅꯨꯃꯥꯟꯅ ꯑꯔꯖꯨꯟꯒꯤ ꯃꯤꯆꯪ ꯆꯪꯗꯨꯅ ꯉꯪꯕꯗ ꯁꯒꯣꯜ ꯁꯃꯨ ꯑꯄꯨꯝꯕ ꯃꯃꯥꯏ ꯂꯩꯗꯨꯅ ꯆꯦꯟꯅꯔꯦ꯫ ꯇꯦꯡꯒꯣꯜ ꯀꯥꯏꯔꯦ꯫ ꯃꯥꯏꯀꯩ ꯈꯪꯗꯅ ꯆꯦꯟꯅꯔꯦ꯫ ꯏꯕꯨꯙꯧꯒꯤ ꯄꯥꯔꯊ! ꯏꯕꯨꯙꯧ! ꯅꯪꯕꯨ ꯎꯕꯃꯛꯇꯗ ꯃꯪꯒꯣꯜ ꯄꯤꯔꯤ ꯏꯊꯧꯅꯥ! ꯃꯪꯒꯣꯜ ꯑꯣꯏꯌꯨ ꯄꯥꯔꯊ! ꯃꯪꯒꯣꯜ ꯑꯣꯏꯌꯨ ꯙꯅꯟꯖꯣꯏ! ꯏꯕꯨꯙꯧ! ꯁ꯭ꯔꯤ ꯀ꯭ꯔꯤꯁꯅꯒꯤ ꯊꯧꯖꯥꯜꯅ ꯅꯁꯨ ꯃꯉꯥ ꯇꯦꯛꯇ ꯀꯥꯏꯗ ꯍꯤꯡꯖꯔꯤ꯫ ꯅꯁꯨꯅ ꯍꯟꯅ ꯈꯨꯔꯨꯝꯖꯔꯤ ꯏꯕꯨꯙꯧ꯫ ꯂꯥꯏꯔꯕꯤ ꯏꯃꯥꯗ ꯅꯆꯥ ꯃꯉꯥ ꯍꯤꯡꯂꯤ ꯇꯝꯕꯤꯌꯨ ꯏꯕꯨꯙꯧꯅ꯫ ꯄꯥꯔꯊ, ꯅꯪꯕꯨ ꯄꯣꯛꯄꯤ ꯃꯍꯥꯁꯆꯤ ꯀꯨꯟꯇꯤꯗ, ꯕꯩꯁꯅꯕ ꯕꯤꯗꯨꯔꯗ, ꯅꯆꯤꯟ ꯅꯅꯥꯎ ꯃꯉꯥꯒꯤ ꯄꯥꯎ ꯄꯨꯝꯅꯃꯛ ꯅꯙꯧꯅ ꯇꯝꯒꯅꯤ꯫ ꯏꯕꯨꯙꯧ, ꯕꯤꯔꯥꯠꯀꯤ ꯁꯟꯌꯥꯝ ꯍꯥꯟꯅ ꯊꯥꯗꯣꯛꯆꯔꯨꯒꯦ꯫ ꯉꯁꯤꯗꯤ ꯅꯁꯨꯒꯤ ꯗꯣꯂꯥꯏ ꯃꯃꯥꯡꯗ ꯏꯕꯨꯙꯧꯒꯤ ꯗꯣꯂꯥꯏꯅ ꯊꯠꯄꯤꯒꯅꯨ꯫ ꯕꯤꯔꯥꯠ ꯁꯟꯌꯥꯝ ꯈꯣꯝꯂꯒ ꯙꯔꯃꯔꯥꯖ ꯌꯨꯙꯤꯁꯊꯤꯔꯗ ꯀꯠꯆꯒꯦ꯫ ꯈꯨꯔꯨꯝꯖꯔꯤ ꯏꯕꯨꯙꯧ꯫ ꯅꯍꯥꯛꯅ ꯑꯅꯤꯡꯕꯗꯣ ꯄꯥꯡꯊꯣꯛꯂꯣ, ꯄꯥꯔꯊ꯫ ꯏꯕꯨꯙꯧ, ꯎꯠꯇꯣꯔ, ꯁꯟꯕꯤ ꯁꯟꯅꯥꯎ ꯍꯥꯟꯅ ꯊꯥꯗꯣꯛꯂꯨꯈꯤꯁꯤ꯫ ꯑꯩꯒꯤ ꯇꯦꯟꯅ ꯁꯟꯌꯥꯝꯒꯤ ꯂꯝꯕꯤ ꯐꯥꯂꯒꯦ꯫ ꯇꯦꯡꯒꯣꯜ ꯄꯨꯝꯕ ꯇꯛꯈꯥꯏꯒꯦ꯫ ꯖꯥꯏ ꯒꯨꯔꯨꯗꯦꯕ! ꯖꯥꯏ ꯒꯨꯔꯨꯗꯦꯕ! ꯀꯧꯔꯕ ꯁꯦꯅꯥ ꯄꯨꯝꯕ, ꯀꯔꯤ ꯀꯥꯟꯅꯗꯕ ꯁꯟꯕꯤ ꯁꯟꯅꯥꯎꯒꯤ ꯋꯥꯈꯜ ꯊꯥꯗꯣꯛꯂꯣ꯫ ꯃꯥꯡꯖꯤꯟ ꯊꯥꯔꯝꯕ ꯁꯦꯅꯥ ꯀꯌꯥꯒ ꯂꯣꯏꯅꯅ ꯇꯦꯡꯒꯣꯜ ꯄꯨꯝꯕ ꯀꯥꯏꯗꯨꯅ ꯆꯦꯟꯈ꯭ꯔꯦ꯫ ꯇꯥꯎ! ꯑꯩꯒ ꯂꯣꯏꯅꯅ ꯂꯩꯔꯤꯕ ꯇꯦꯡꯒꯣꯜ ꯄꯨꯝꯅꯃꯛ, ꯁꯥꯒꯩ ꯅꯥꯇꯩ ꯅꯨꯡꯁꯤꯕ, ꯙꯔꯃ ꯈꯪꯕ ꯑꯀꯟꯕ ꯄꯥꯔꯊꯅ ꯃꯤꯅꯝꯕ ꯆꯧꯕꯣꯔꯒꯤ ꯃꯍꯩ ꯗꯨꯔꯖꯣꯙꯟꯅ ꯄꯤꯒꯦ ꯍꯥꯏꯅ ꯇꯦꯡꯒꯣꯜ ꯊꯨꯒꯥꯏꯗꯨꯅ ꯗꯨꯔꯖꯣꯙꯟ ꯊꯤꯔꯛꯂꯤ꯫ ꯗꯨꯔꯖꯣꯙꯟ ꯐꯥꯗꯨꯅ ꯄꯨꯈꯤꯗꯅꯕ ꯆꯦꯛꯁꯤꯜꯂꯨ! ꯆꯦꯛꯁꯤꯜꯂꯨ! ꯅꯊ꯭ꯋꯥꯏ ꯈꯨꯕꯥꯛꯇ ꯍꯥꯞꯇꯨꯅ ꯄꯥꯔꯊꯒꯤ ꯂꯝꯕꯤ ꯊꯤꯡꯂꯨ! ꯃꯥꯅꯤ, ꯃꯥꯅꯤ, ꯄꯥꯔꯊ ꯑꯔꯖꯨꯟꯅꯤ꯫ ꯚꯤꯝꯗꯤ ꯎꯗꯦ꯫ ꯑꯩꯅ ꯎꯅꯤꯡꯂꯤꯕꯗꯤ ꯚꯤꯝꯅ ꯗꯨꯁꯥꯁꯣꯟꯒꯤ ꯃꯊꯕꯥꯛ ꯁꯦꯒꯥꯏꯗꯨꯅ ꯏ ꯈꯨꯖꯣꯛ ꯇꯔꯦꯠ ꯊꯛꯄ꯫ ꯂꯦꯝꯍꯧꯕ ꯗꯨꯁꯥꯁꯣꯟꯒꯤ ꯏꯅ ꯏꯌꯥꯝꯕ 99ꯗ ꯇꯔꯄꯣꯟ ꯀꯠꯆꯕ꯫ ꯚꯤꯝꯒꯤ ꯆꯥꯎꯔꯕ ꯀꯧꯃꯨꯗꯤ ꯒꯗꯥꯅ ꯗꯨꯔꯖꯣꯙꯟꯒꯤ ꯃꯈꯨ ꯑꯅꯤ ꯌꯩꯈꯥꯏꯗꯨꯅ ꯎꯐꯨꯜꯗ ꯇꯥꯗꯨꯅ ꯀꯪꯗꯨꯅ ꯁꯤꯕ ꯃꯆꯤꯟ ꯃꯅꯥꯎ 100ꯒ ꯂꯣꯏꯅꯅ ꯃꯗꯨ ꯇꯥꯅꯕ ꯁꯤꯟꯒꯅꯤ꯫ ꯏꯌꯥꯝꯕ 99ꯅ ꯆꯥꯗ ꯊꯛꯇꯅ ꯎꯟꯒꯤ ꯌꯨꯝ ꯑꯗꯨꯗ ꯀꯪꯗꯨꯅ ꯆꯦꯟꯈꯤꯕꯒꯤ ꯂꯃꯟ ꯁꯤꯡꯒꯅꯤ ꯑꯩꯅ꯫ ꯑꯉꯛꯄꯅꯤ, ꯑꯉꯛꯄꯅꯤ꯫ ꯄꯥꯔꯊ ꯑꯔꯖꯨꯟꯒꯤ ꯒꯥꯟꯗꯤꯕ ꯂꯤꯔꯨꯡꯗꯒꯤ ꯀꯥꯞꯊꯣꯔꯛꯄ ꯇꯦꯟꯅ ꯃꯤꯠꯅ ꯀꯨꯞꯄꯗ ꯀꯣꯔꯧ ꯃꯉꯥꯜ ꯀꯨꯞꯈ꯭ꯔꯦ꯫ ꯑꯀꯥꯁ ꯃꯥꯂꯦꯝ ꯃꯥꯏꯀꯩ ꯅꯤꯄꯥꯜ ꯊꯥꯁꯤ ꯅꯨꯃꯤꯠꯇ ꯅꯣꯡꯅ ꯅꯣꯡꯗꯣꯜ ꯐꯨꯝꯕꯒꯨꯝ ꯁꯥꯙꯧꯕꯅ ꯔꯊꯤ ꯃꯁꯛ ꯎꯕ ꯐꯪꯗ꯭ꯔꯦ, ꯁꯥꯙꯧꯕ ꯃꯁꯛ ꯎꯕ ꯉꯝꯗ꯭ꯔꯦ꯫ ꯑꯃꯝꯕ ꯃꯔꯛ ꯑꯁꯤꯗ ꯄꯥꯔꯊ ꯑꯔꯖꯨꯟꯒꯤ ꯇꯦꯟꯖꯤꯟꯗꯒꯤ ꯃꯩꯅ ꯇꯟꯗꯟ ꯄꯥꯏꯕꯒꯤ ꯃꯇꯧꯒꯨꯝ ꯃꯥꯏꯀꯩ ꯄꯨꯝꯕ ꯃꯥꯒꯤ ꯇꯦꯟꯅ ꯊꯟꯈ꯭ꯔꯦ꯫ ꯀꯗꯣꯝꯗꯅꯣ, ꯀꯗꯣꯝꯗꯅꯣ ꯅꯥꯊꯩꯗꯨꯅ ꯀꯨꯝꯍꯩ ꯌꯦꯡꯒꯗꯕ? ꯁꯣꯝꯗ, ꯁꯣꯝꯗ ꯑꯔꯖꯨꯟ ꯂꯥꯛꯂꯦ꯫ ꯗꯦꯕꯗꯠꯇꯒꯤ ꯈꯣꯟꯖꯦꯜꯅ ꯉꯥꯡꯕꯗ ꯅꯥꯀꯣꯡ ꯑꯅꯤꯗ ꯏ ꯍꯥꯠꯈ꯭ꯔꯦ꯫ ꯃꯥꯒꯤ ꯗꯣꯂꯥꯏ ꯌꯦꯠ ꯑꯣꯏꯅꯅ ꯂꯩꯈ꯭ꯔꯦ꯫ ꯗꯨꯔꯖꯣꯙꯟ ꯊꯤꯔꯤꯕꯅꯤ꯫ ꯑꯁꯣꯝꯗ ꯆꯪꯕ ꯌꯥꯗ꯭ꯔꯦ꯫ ꯑꯩ, ꯁꯥꯔꯊꯤ, ꯑꯩꯒꯤ ꯗꯣꯂꯥꯏ ꯑꯣꯏꯔꯣꯝꯗ ꯂꯩꯊꯣꯛꯎ꯫ ꯃꯁꯤꯅ ꯀꯥꯟꯅꯕ ꯐꯪꯂꯣꯏ꯫ ꯈꯣꯡꯅ ꯑꯍꯥꯡꯕ ꯌꯦꯡ ꯌꯦꯡꯗꯨꯅ ꯍꯦꯛꯇ ꯆꯦꯜꯂꯒꯦ꯫ ꯖꯨꯕꯔꯥꯖ, ꯇꯨꯝꯂꯕ꯭ꯔꯥ? ꯍꯧꯒꯠꯂꯨ꯫ ꯇꯨꯝꯖꯕ ꯅꯠꯆꯗꯦ꯫ ꯃꯤꯠ ꯄꯥꯡꯂꯒ ꯌꯦꯡꯕ ꯉꯝꯗꯗꯨꯅ ꯎꯏꯁꯤꯜꯂꯒ ꯌꯦꯡꯕꯅꯤ꯫ ꯄꯥꯡꯂꯕꯁꯨ ꯎꯏꯁꯤꯜꯂꯕꯁꯨ ꯆꯞ ꯃꯥꯟꯅꯩ꯫ ꯒꯥꯟꯙꯤꯕꯗꯒꯤ ꯀꯥꯞꯊꯣꯔꯛꯄ ꯇꯦꯟꯇꯅ ꯅꯣꯡꯒꯨꯝ ꯆꯨꯊꯕꯗꯣ꯫ ꯀꯧꯔꯣꯞ ꯇꯦꯡꯒꯣꯜ ꯁꯟ ꯉꯥꯛꯂꯝꯕ ꯄꯨꯝꯕ ꯀꯥꯏꯗꯨꯅ ꯆꯦꯟꯈ꯭ꯔꯦ꯫ ꯈꯔ ꯑꯃꯅ ꯑꯩꯒꯤ ꯇꯦꯟꯒꯤ ꯆꯩꯅꯥꯅ ꯋꯥꯟꯊꯈ꯭ꯔꯦ꯫ ꯒꯣꯄ ꯄꯨꯝꯅꯃꯛ ꯑꯩ ꯋꯥ ꯇꯥꯔꯣ꯫ ꯁꯟꯃꯤ ꯁꯅꯥꯎ ꯑꯃꯠꯇ ꯆꯤꯠꯊꯗꯅ ꯄꯨꯈ꯭ꯔꯣ꯫ ꯖꯨꯕꯔꯥꯖꯒꯤ ꯑꯊꯪꯅꯤ꯫ ꯎꯇꯣꯔ, ꯅꯪꯒꯤ ꯁꯟꯕꯤ ꯁꯅꯥꯎ ꯑꯃꯠꯇ ꯆꯤꯠꯊꯗꯅ ꯄꯤꯔꯕꯅꯤ꯫ ꯎꯔꯕ꯭ꯔꯥ? ꯅꯍꯥꯛꯀꯤ ꯁꯟ ꯌꯥꯝꯅ ꯑꯋꯥꯡꯒꯤ ꯁꯪꯒꯣꯜ ꯇꯥꯅ ꯃꯃꯩ ꯐꯤꯔꯥꯜ ꯁꯥꯅ ꯆꯣꯡꯅ ꯆꯦꯜꯂꯤꯕꯁꯤ꯫ ꯄꯥꯟꯗꯕ ꯊꯣꯏꯕ꯫ ꯌꯦꯡꯉꯨ ꯖꯨꯕꯔꯥꯖ, ꯄ꯭ꯔꯤꯊꯤꯕꯤ ꯖꯣꯏ ꯉꯝꯂꯕ ꯏꯟꯗ꯭ꯔꯒ ꯃꯥꯟꯅꯕ ꯀꯧꯔꯣꯞ ꯁꯦꯅꯥ ꯉꯥꯛꯇꯅꯤ꯫ ꯉꯁꯤ ꯃꯈꯣꯏ ꯄꯨꯝꯕꯒ ꯂꯝꯕꯥꯒꯦ꯫ ꯗꯨꯔꯖꯣꯙꯅ ꯂꯩꯔꯤꯕ ꯃꯥꯏꯀꯩ ꯑꯁꯣꯝꯗ ꯗꯣꯂꯥꯏ ꯊꯧꯔꯨ꯫ ꯑꯀꯤꯕ ꯊꯥꯗꯣꯛꯂꯣ ꯖꯨꯕꯔꯥꯖ꯫ ꯅꯅꯥꯏꯒꯤ ꯑꯀꯤꯕ ꯀꯣꯛꯈ꯭ꯔꯦ ꯄꯥꯟꯗꯣꯞ ꯑꯊꯣꯏꯕ꯫ ꯀꯧꯔꯣꯞ ꯄꯨꯝꯕ ꯇꯨꯃꯤꯠ ꯌꯨꯔꯥꯡꯒꯨꯝ ꯈꯟꯈ꯭ꯔꯦ꯫ ꯅꯌꯥꯊꯪ ꯃꯇꯨꯡ ꯏꯟꯅ ꯇꯥꯛꯄꯤꯕ ꯃꯐꯝ ꯑꯁꯤꯗ ꯊꯧꯖꯤꯟꯖꯒꯦ꯫ ꯍꯦ ꯄꯥꯟꯗꯣꯞ ꯑꯊꯣꯏꯕ, ꯌꯣꯙ ꯀꯅꯥ ꯀꯅꯥꯅꯣ ꯀꯧꯔꯣꯞ ꯇꯦꯡꯒꯣꯜꯗ ꯌꯥꯎꯔꯛꯂꯤꯕ? ꯑꯄꯪꯕ ꯑꯩꯉꯣꯟꯗ ꯇꯥꯛꯄꯤꯌꯨ꯫ ꯌꯦꯡꯉꯨ ꯎꯇꯨꯔ꯫ ꯁꯅꯥꯒꯤ ꯕꯦꯗꯤꯅ ꯃꯥꯒꯤ ꯐꯤꯔꯥꯜ ꯂꯩꯇꯦꯡꯕ, ꯉꯥꯡꯂ ꯁꯒꯣꯜ ꯃꯔꯤꯅ ꯃꯥꯒꯤ ꯗꯣꯂꯥꯏ ꯆꯤꯡꯂꯤꯕ ꯗ꯭ꯔꯣꯟ ꯀꯧꯕ ꯒꯨꯔꯨꯅꯤ꯫ ꯗ꯭ꯔꯣꯟ꯫ ꯃꯥꯂꯦꯝꯒꯤ ꯑꯊꯣꯏꯕ ꯑꯁꯇ꯭ꯔꯒꯤ ꯑꯆꯥꯔꯖꯅꯤ꯫ ꯃꯍꯥꯛꯀ ꯂꯝꯕꯥꯒꯗꯕ ꯀꯅꯥ ꯂꯩꯇꯦ ꯄ꯭ꯔꯤꯊꯤꯗ꯫ ꯃꯥꯒꯤ ꯇꯦꯟꯗꯣꯡꯗꯒꯤ ꯇꯦꯟꯅ ꯂꯥꯏꯅ ꯉꯝꯕꯅꯤ ꯃꯥꯂꯦꯝꯁꯤ꯫ ꯚꯔꯗ꯭ꯋꯥꯖ ꯃꯨꯅꯤꯅ ꯙ꯭ꯔꯤꯇꯔꯥꯁꯇ꯭ꯔꯕꯨ ꯎꯉꯩꯗ ꯒꯨꯔꯨꯒꯤ ꯍꯩꯔꯨ ꯒꯪꯒꯥ ꯏꯔꯣꯟꯅꯨꯡꯗ ꯇꯥꯈꯤꯕ ꯂꯧꯈꯠꯂꯒ ꯗꯣꯅꯥꯗꯕꯨ ꯅꯤꯡꯊꯤꯅ ꯊꯝꯖꯩ ꯇꯄꯣꯙꯣꯟ꯫ ꯗꯣꯅꯥꯗꯒꯤ ꯄꯣꯛꯏ ꯍꯥꯏꯅ ꯃꯃꯤꯡ ꯗ꯭ꯔꯣꯟꯕꯨ ꯀꯧꯕꯤꯈꯤ꯫ ꯖꯒꯠ ꯒꯨꯔꯨ ꯄꯔꯁꯨꯔꯥꯝꯅ ꯑꯌꯥꯝꯕ ꯗꯤꯕ꯭ꯌ ꯕꯤꯗ꯭ꯌꯥꯒ ꯂꯣꯏꯅꯅ ꯃꯁꯥꯃꯛꯀꯤ ꯂꯤꯔꯨꯡ ꯇꯦꯟ ꯁꯤꯟꯅꯔꯝꯃꯤ ꯒꯨꯔꯨ ꯗ꯭ꯔꯣꯟꯒꯤ ꯃꯐꯝꯗ꯫ ꯃꯥꯒꯤ ꯌꯦꯠꯇ ꯂꯩꯔꯤꯕ ꯌꯣꯙ ꯑꯁꯤꯅ ꯀꯅꯥꯅꯣ ꯑꯩꯉꯣꯟꯗ ꯇꯥꯛꯄꯤꯔꯣ꯫ ꯌꯦꯡꯉꯨ ꯖꯨꯕꯔꯥꯖ, ꯌꯦꯠꯂꯣꯝ ꯊꯪꯕꯗ ꯂꯩꯔꯤꯕ ꯃꯃꯩ ꯆꯥꯃꯣꯔ ꯁꯥꯕ ꯅꯣꯡꯁꯥ ꯃꯉꯥꯅ ꯃꯥꯒꯤ ꯐꯤꯔꯥꯜꯗ ꯂꯩꯇꯦꯡꯕꯁꯤ ꯀ꯭ꯔꯤꯞꯄꯒꯤ ꯃꯆꯦꯝ ꯏꯕꯦꯝꯃ ꯀ꯭ꯔꯤꯄꯤꯒꯤ ꯁꯤꯌꯣꯡꯗ ꯁꯥꯠꯄ ꯃ꯭ꯔꯤꯇꯨꯄꯇꯤꯃꯛꯅ ꯀꯤꯕ ꯗ꯭ꯔꯣꯟꯒꯤ ꯃꯆꯥ ꯗ꯭ꯔꯧꯅꯤ ꯑꯁꯣꯊꯃꯥꯅꯤ꯫ ꯑꯁꯣꯊꯃꯥ꯫ ꯗ꯭ꯔꯧꯅꯤꯒꯤ ꯌꯦꯠꯇ ꯂꯩꯔꯤꯕ ꯑꯁꯤꯅ ꯁꯥꯒꯩꯒꯤ ꯑꯊꯣꯏꯕ ꯀ꯭ꯔꯤꯄꯥꯆꯥꯔꯖꯅꯤ꯫ ꯌꯦꯡꯕꯤꯌꯨ ꯄꯥꯟꯗꯣꯞ ꯑꯊꯣꯏꯕ, ꯋꯥꯡꯂꯕ ꯗꯣꯂꯥꯏꯒꯤ ꯐꯤꯔꯥꯜ ꯆꯐꯨ ꯌꯦꯛꯄ ꯑꯁꯤꯅ ꯀꯅꯥꯅꯣ? ꯖꯣꯝꯗꯒꯅꯤ, ꯚ꯭ꯔꯤꯒꯨꯔꯥꯝꯒꯤ ꯑꯆꯥꯟꯕ ꯁꯤꯁ꯭ꯌ, ꯁꯨꯔꯥꯁꯨꯅ ꯀꯤꯅꯕ ꯕꯩꯀꯇꯟ ꯀꯔꯅꯅꯤ꯫ ꯀꯔꯅ꯫ ꯃꯇꯝ ꯄꯨꯝꯕꯗ ꯃꯥꯅ ꯑꯩꯕꯨ ꯂꯥꯟꯁꯤꯟꯅꯕꯅꯤ꯫ ꯉꯁꯤ ꯃꯍꯥꯛꯀꯤ ꯅꯥꯄꯜ ꯊꯨꯗꯦꯛꯀꯦ꯫ ꯑꯁꯤ ꯅꯠꯇꯕ ꯃꯍꯥꯛꯀꯤ ꯇꯨꯡꯗ ꯑꯉꯧꯕ ꯁꯛꯇꯅ ꯃꯥꯏꯀꯩ ꯃꯔꯤ ꯀꯣꯏꯔꯤꯕ ꯕꯩꯗꯨꯖ꯭ꯌ ꯃꯨꯀꯨꯇ ꯊꯥꯝꯕ ꯑꯉꯧꯕ ꯐꯤꯔꯥꯜꯗ ꯁꯥꯃꯨ ꯌꯦꯛꯄ ꯑꯁꯤꯅ ꯀꯨꯔꯨꯄꯇꯤ ꯗꯨꯔꯖꯣꯙꯅꯤ꯫ ꯗꯨꯔꯖꯣꯙꯟ꯫ ꯃꯍꯥꯛꯄꯨ ꯀꯟꯕꯤꯒꯦ ꯈꯟꯗꯨꯅ ꯑꯊꯣꯏꯕ ꯖꯣꯙ ꯚꯥꯔꯠ ꯕꯪꯁꯒꯤ ꯑꯊꯣꯏꯕ ꯒꯪꯒꯥꯒꯤ ꯁꯤꯌꯣꯝꯅꯨꯡꯗꯒꯤ ꯁꯥꯠꯄꯅꯤ꯫ ꯁꯥꯟꯇꯅꯨꯒꯤ ꯃꯆꯥ ꯏꯕꯨꯡꯉꯣꯅꯤ꯫ ꯃꯥꯒꯤ ꯐꯤꯔꯥꯜ ꯑꯁꯤꯗ ꯁꯅꯥꯒꯤ ꯀꯣꯅꯥ ꯃꯉꯥꯅ ꯂꯩꯇꯦꯡꯂꯤꯕꯁꯦ ꯏꯕꯨꯙꯧ ꯚꯤꯁꯃꯅꯤ ꯖꯨꯕꯔꯥꯖ꯫ ꯒꯪꯒꯥꯅꯟꯗꯣꯟ ꯚꯤꯁꯃ, ꯃꯍꯥꯛꯀꯤ ꯃꯒꯨꯟ ꯍꯟꯅ ꯍꯟꯅ ꯇꯥꯈ꯭ꯔꯦ꯫ ꯃꯄꯥꯕꯨꯡꯗ ꯁꯇ꯭ꯌꯕꯇꯤ ꯀꯩꯅꯥ ꯀꯠꯆꯕꯅꯤ꯫ ꯅꯤꯡꯊꯧꯒꯤ ꯁꯝꯄꯇ ꯊꯥꯔꯒ ꯕ꯭ꯔꯍ꯭ꯃꯆꯥꯔꯤ ꯑꯣꯏꯕꯅꯤ꯫ ꯕ꯭ꯔꯍ꯭ꯃꯆꯥꯔꯤ꯫ ꯃꯄꯥꯕꯨꯡ ꯁꯥꯟꯇꯅꯨꯅ ꯄꯦꯟꯕꯤꯗꯨꯅ ꯏꯁꯥ ꯃꯣꯔꯣꯟ ꯕꯣꯔ ꯄꯤꯅꯕꯤꯕꯅꯤ꯫ ꯃꯍꯥꯛꯀꯤ ꯑꯀꯤꯕ ꯋꯥꯁꯛ ꯂꯥꯌꯥꯝꯅ ꯚꯤꯁꯃ ꯃꯤꯡꯊꯣꯜ ꯄꯤꯅꯕꯤꯕꯅꯤ꯫ ꯃꯍꯥꯛꯀꯤ ꯃꯄꯥꯡꯒꯜ ꯃꯊꯧꯅꯥ ꯀꯔꯤ ꯍꯥꯏꯒꯅꯤ, ꯖꯨꯕꯔꯥꯖ? ꯈꯦꯇ꯭ꯔꯤ ꯁꯥꯒꯩꯕꯨ ꯇꯔꯦꯠꯂꯛ ꯍꯟꯅ ꯍꯥꯠꯈꯤꯕ ꯚ꯭ꯔꯤꯒꯨꯔꯥꯝꯕꯨ ꯉꯝꯕꯅꯤ꯫ ꯖꯨꯕꯔꯥꯖ, ꯈ꯭ꯋꯥꯏꯒꯤ ꯃꯥꯡꯖꯤꯜ ꯊꯥꯔꯤꯕ ꯀꯔꯅꯒꯤ ꯃꯥꯡꯗ ꯗꯣꯂꯥꯏ ꯊꯧꯖꯤꯜꯂꯨ꯫ ꯖꯥꯏ ꯒꯨꯔꯨꯗꯦꯕ! ꯖꯥꯏ ꯒꯨꯔꯨꯗꯦꯕ! ꯈꯪꯂꯕ꯭ꯔꯥ ꯕꯤꯔ ꯀꯔꯅ? ꯅꯌꯥꯝꯕ ꯀꯟꯅꯅꯕ ꯑꯩꯒꯤ ꯃꯥꯡꯗ ꯊꯠꯆꯕ ꯁꯥꯏ꯫ ꯑꯔꯦꯝꯕꯗ ꯅꯊ꯭ꯋꯥꯏ ꯃꯥꯡꯉꯦꯗꯣ꯫ ꯄꯥꯔꯊ ꯑꯔꯖꯨꯟ, ꯅꯪꯒꯤ ꯖꯣꯝꯅ ꯃꯇꯝ ꯀꯌꯥꯒꯤ ꯃꯃꯥꯡꯗꯒꯤ ꯅꯪꯕꯨ ꯉꯥꯏꯔꯤ꯫ ꯉꯁꯤ ꯆꯦꯟꯗꯨꯅ ꯍꯤꯡꯂꯔꯣꯏ ꯀꯔꯅꯒꯤ ꯏꯃꯥꯡꯗꯒꯤ꯫ ꯅꯥꯄꯜ ꯊꯥꯔꯧ ꯁꯨꯇ꯭ꯔ ꯃꯆꯥ! ꯅꯣꯡꯁꯥꯒꯤ ꯂꯥꯜꯍꯧ ꯂꯦꯞꯈ꯭ꯔꯣ꯫ ꯉꯁꯤ ꯅꯪꯕꯨ ꯖꯣꯝꯗ ꯊꯥꯒꯅꯤ꯫ ꯒꯨꯔꯨꯒꯤ ꯃꯃꯤ ꯁꯥꯃꯟꯒꯅꯤ꯫ ꯂꯧꯔꯝ ꯆꯧꯕꯣꯜꯒꯤ ꯁꯚꯥꯗ ꯑꯊꯤꯕ ꯋꯥꯍꯩ ꯀꯌꯥ ꯉꯥꯡꯈꯤꯕ ꯅꯉꯛ ꯑꯗꯨ ꯀꯛꯂꯒ ꯃꯥꯂꯦꯝꯗ ꯊꯥꯔꯒꯅꯤ꯫ ꯖꯥꯏ ꯒꯨꯔꯨꯗꯦꯕ! ꯖꯥꯏ ꯄꯔꯁꯨꯔꯥꯝ! ꯖꯥꯏ ꯒꯨꯔꯨꯗꯦꯕ! ꯖꯥꯏ ꯄꯔꯁꯨꯔꯥꯝ! ꯖꯥꯏ ꯒꯨꯔꯨꯗꯦꯕ! ꯇꯥꯎ ꯄꯥꯔꯊ! ꯅꯪꯕꯨ ꯀꯣꯏꯅ ꯊꯤꯔꯤꯕ ꯑꯩꯍꯥꯛꯅꯤ꯫ ꯉꯁꯤ ꯑꯩꯒꯤ ꯂꯥꯏꯕꯛ ꯐꯕꯅ ꯑꯩꯒꯤ ꯏꯃꯥꯡꯗ ꯅꯪꯅ ꯂꯦꯞꯂꯔꯦ꯫ ꯅꯪꯕꯨ ꯍꯥꯠꯂꯒ ꯃꯔꯨꯞ ꯀꯨꯔꯨꯄꯇꯤ ꯗꯨꯔꯖꯣꯙꯟꯒꯤ ꯅꯤꯡꯕ ꯊꯨꯡꯍꯟꯒꯦ꯫ ꯖꯥꯏ ꯒꯨꯔꯨꯗꯦꯕ! ꯖꯥꯏ ꯄꯔꯁꯨꯔꯥꯝ! ꯖꯥꯏ ꯄꯔꯁꯨꯔꯥꯝ! ꯈꯪꯂꯕ꯭ꯔꯥ, ꯁꯨꯇ꯭ꯔ ꯃꯆꯥ? ꯅꯪ ꯌꯥꯝ ꯃꯥꯜꯂꯤ, ꯇꯦꯟꯗꯦꯟ ꯈꯥꯏꯔꯦ꯫ ꯗꯣꯂꯥꯏ ꯆꯤꯡꯕ ꯁꯒꯣꯜ ꯃꯔꯤ ꯂꯣꯏꯅꯅ ꯁꯥꯔꯊꯤ ꯃꯉꯛ ꯀꯛꯂꯦ꯫ ꯀꯔꯤꯒꯤ ꯆꯦꯟꯒꯅꯤ? ꯆꯦꯟꯒꯅꯨ! ꯑꯇꯣꯞꯄ ꯗꯣꯂꯥꯏ ꯑꯃꯗ ꯀꯥꯗ꯭ꯔꯤꯉꯩ ꯑꯩꯒꯤ ꯇꯦꯟ ꯑꯁꯤꯅ ꯖꯣꯝ ꯆꯠꯅꯕ ꯗꯣꯂꯥꯏ ꯊꯥꯡꯒꯠꯄꯤꯒꯦ꯫ ꯖꯥꯏ ꯒꯨꯔꯨꯗꯦꯕ! ꯃꯍꯥꯔꯊꯤ ꯀꯔꯅ! ꯑꯔꯖꯨꯟ ꯃꯥꯅ ꯀꯩꯗꯧꯖꯅꯤ? ꯍꯟꯅ ꯍꯟꯅ ꯗꯨꯔꯖꯣꯙꯟꯒꯤ ꯃꯃꯥꯡꯗ ꯅꯥꯄꯟꯒ ꯂꯣꯏꯅꯅ ꯍꯥꯏꯈꯤꯕ ꯀꯝꯗꯧꯏ? ꯆꯦꯟꯒꯅꯨ ꯃꯍꯥꯕꯤꯔ ꯀꯔꯅ! ꯆꯦꯟꯒꯅꯨ! ꯀꯔꯤꯒꯤ ꯆꯦꯜꯂꯤ ꯀꯔꯅ? ꯑꯆꯥꯔꯖ, ꯆꯦꯟꯗ꯭ꯔꯕꯗꯤ ꯃꯊ꯭ꯋꯥꯏ ꯊꯥꯔꯅꯤ꯫ ꯒꯪꯒꯥ ꯂꯟꯗꯣꯟ꯫ ꯍꯟꯅ ꯍꯟꯅ ꯍꯥꯏꯕ ꯅꯠꯇ꯭ꯔꯥ ꯑꯩꯍꯥꯛꯁꯨ? ꯗꯦꯕ ꯕꯤꯗ꯭ꯌꯥ ꯍꯩꯕ ꯄꯥꯔꯊꯅꯤ꯫ ꯃꯥꯒꯤ ꯃꯃꯥꯡꯗ ꯀꯅꯥ ꯂꯦꯞꯄ ꯉꯝꯃꯣꯏ? ꯏꯟꯗ꯭ꯔꯗꯦꯕꯅ ꯄꯤꯅꯕ ꯑꯁꯇ꯭ꯔ ꯑꯃꯇꯪ ꯁꯠꯄꯗ ꯅꯤꯄꯥꯟ ꯍꯦꯛꯇ ꯁꯨꯕ, ꯅꯤꯄꯥꯟꯗꯒꯤ 16, ꯂꯥꯏꯕꯛꯇ ꯑꯅꯤ ꯑꯅꯤ, ꯄꯥꯝꯕꯣꯝꯗ ꯑꯅꯤ ꯑꯅꯤ, ꯊꯕꯥꯛꯇ ꯅꯤꯄꯥꯟ, ꯄꯨꯟꯅ ꯑꯀꯟꯕ ꯁꯥꯐꯨꯒ ꯂꯣꯏꯅꯅ ꯈꯦꯟꯐꯝ ꯑꯃꯠꯇꯗ ꯊꯥꯕꯗ ꯃꯌꯥꯏ ꯀꯥꯔꯕ ꯅꯥꯄꯜ ꯆꯥꯎꯔꯕ ꯕꯩꯀꯔꯇꯥꯟ ꯄꯥꯔꯊꯒꯤ ꯇꯦꯟꯌꯥꯝ ꯆꯥꯕꯗ ꯍꯛꯆꯥꯡ ꯄꯣꯝꯈ꯭ꯔꯥꯡ ꯁꯥꯈꯔꯦ꯫ ꯑꯇꯦꯛꯄ ꯗꯣꯂꯥꯏꯗ ꯒ꯭ꯌꯥꯟ ꯃꯥꯡꯗꯨꯅ ꯁꯥꯔꯊꯤꯅ ꯄꯟꯅꯤꯡꯗ ꯄꯨꯊꯣꯛꯈ꯭ꯔꯦ꯫ ꯄꯥꯔꯊ, ꯄꯥꯔꯊ, ꯂꯤꯔꯨꯡ ꯕꯤꯗ꯭ꯌꯥꯗ ꯀꯌꯥꯒꯤ ꯃꯇꯤꯛ ꯍꯩꯕꯒꯦ ꯍꯥꯏꯕ ꯅꯥꯀꯣꯡꯅ ꯇꯥꯖꯕꯗꯒꯤ ꯍꯦꯟꯗꯣꯛꯇꯨꯅ ꯏꯃꯤꯠꯃꯛꯅ ꯎꯖꯔꯦ꯫ ꯎꯠꯇꯣꯔꯒꯤ ꯂꯥꯏꯕꯛ ꯐꯕꯅ ꯁꯥꯔꯊꯤ ꯑꯣꯏꯕ ꯐꯪꯖꯔꯦ꯫ ꯍꯧꯖꯤꯛ ꯑꯃꯨꯛ ꯇꯥꯛꯄꯤꯔꯣ, ꯃꯥꯏꯀꯩ ꯀꯗꯣꯝꯗ ꯊꯧꯒꯅꯤ? ꯄꯥꯔꯊꯒꯤ ꯀꯄꯤꯙꯖ ꯔꯣꯊ, ꯑꯀꯤꯕ ꯂꯩꯖꯗ꯭ꯔꯦ ꯅꯅꯥꯏ ꯑꯩ꯫ ꯂꯥꯟꯉꯝꯗ꯭ꯔꯕ ꯏꯄꯥ ꯀꯃꯥꯟꯅꯕ ꯀꯨꯔꯨ ꯇꯦꯡꯒꯧꯂꯤ꯫ ꯉꯁꯤ ꯖꯣꯙ ꯑꯃ ꯋꯥꯠꯂꯤ, ꯍꯧꯖꯤꯛ ꯐꯥꯎꯕ ꯊꯦꯡꯅꯗ꯭ꯔꯤ꯫ ꯎꯔꯦ ꯎꯠꯇꯣꯔ, ꯋꯥꯡꯂꯕ ꯐꯤꯔꯥꯜ ꯑꯁꯦ꯫ ꯎꯖꯔꯦ ꯄꯥꯟꯗꯕ ꯑꯊꯣꯏꯕ꯫ ꯑꯩꯕꯨ ꯄꯣꯛꯄ ꯄ꯭ꯔꯤꯊꯤꯔꯥꯖ ꯆꯀ꯭ꯔꯕꯔꯇꯤ ꯄꯥꯟꯗꯨꯒꯤ ꯆꯥꯟꯅꯔꯕ ꯃꯔꯨꯞꯅꯤ꯫ ꯃꯃꯤꯡꯅ ꯀ꯭ꯔꯤꯄꯥꯆꯥꯔꯖ ꯀꯧꯕꯅꯤ꯫ ꯃꯥꯒꯤ ꯃꯃꯥꯡꯗ ꯊꯧꯖꯤꯜꯂꯨ꯫ ꯑꯩꯒꯤ ꯂꯤꯈꯥꯞ ꯑꯌꯥꯡꯕ ꯃꯉꯣꯟꯗ ꯎꯠꯂꯝꯒꯦ꯫ ꯖꯩ ꯒꯨꯔꯨꯗꯦꯕ! ꯖꯩ ꯒꯨꯔꯨꯗꯦꯕ! ꯍꯦ ꯄꯥꯟꯗꯕ ꯑꯊꯣꯏꯕ, ꯃꯍꯥꯛꯀꯤ ꯗꯣꯂꯥꯏꯒꯤ ꯐꯤꯔꯥꯜꯗ ꯆꯐꯨ ꯇꯔꯦꯠꯀ ꯂꯣꯏꯅꯅ ꯀꯃꯟꯗꯂꯨ ꯂꯩꯇꯦꯡꯕ ꯔꯣꯊ ꯑꯁꯤꯅ ꯀꯅꯥꯒꯤ ꯔꯣꯊꯅꯣ? ꯒꯨꯔꯨ ꯁꯥꯒꯩꯒꯤ ꯑꯁꯇ꯭ꯔ ꯒꯨꯔꯨ ꯗ꯭ꯔꯣꯅꯥꯆꯥꯔꯖ ꯒꯨꯔꯨꯅꯤ꯫ ꯗ꯭ꯔꯣꯅꯥꯆꯥꯔꯖ꯫ ꯃꯍꯥꯛꯅ ꯑꯩꯉꯣꯟꯗ ꯆꯩꯊꯦꯡ ꯄꯤꯔꯕ, ꯑꯩꯁꯨ ꯆꯩꯊꯦꯡ ꯄꯤꯒꯅꯤ, ꯖꯨꯕꯔꯥꯖ꯫ ꯖꯨꯕꯔꯥꯖ, ꯒꯨꯔꯨꯒꯤ ꯃꯥꯡꯗ ꯀꯄꯤꯙꯖ ꯗꯣꯂꯥꯏ ꯊꯧꯖꯤꯜꯂꯨ꯫ ꯅꯌꯥꯊꯪ ꯃꯇꯨꯡ ꯏꯟꯅ ꯗ꯭ꯔꯣꯅꯥꯆꯥꯔꯖꯒꯤ ꯃꯥꯡꯗ ꯗꯣꯂꯥꯏ ꯊꯧꯖꯤꯟꯖꯩ꯫ ꯒꯨꯔꯨꯗꯦꯕ! ꯅꯆꯥꯒꯤ ꯃꯍꯨꯠ ꯁꯤꯟꯅ ꯒꯨꯔꯨꯗꯦꯕꯒꯤ ꯆꯣꯔꯣꯟ ꯁꯦꯡꯖꯅꯕ ꯇꯦꯟ ꯀꯥꯞꯆꯔꯤ꯫ ꯖꯩ ꯒꯨꯔꯨꯗꯦꯕ! ꯖꯩ ꯒꯨꯔꯨꯗꯦꯕ! ꯏꯈꯨꯠ ꯑꯅꯤ ꯂꯣꯟꯅꯗꯨꯅ ꯍꯥꯏꯖꯔꯤ, ꯒꯨꯔꯨꯗꯦꯕꯅ ꯂꯥꯟꯒꯤ ꯊꯧꯔꯥꯡ ꯇꯧꯕꯤꯔꯤꯕ ꯀꯅꯥꯒ ꯂꯝꯕꯥꯕꯤꯒꯗꯧꯔꯤꯕꯅꯣ? ꯂꯝꯕꯥ ꯑꯗꯨ ꯀꯅꯥꯅꯣ ꯅꯆꯥ ꯇꯥꯛꯄꯤꯌꯨ꯫ ꯂꯧꯅꯝ ꯆꯧꯕꯣꯅ ꯆꯍꯤ 12 ꯕꯣꯟꯗ ꯋꯥꯅ ꯂꯦꯟꯖꯔꯦ꯫ ꯆꯍꯤ ꯑꯃ ꯀ꯭ꯔꯤꯄ ꯐꯤꯖꯦꯠ ꯁꯦꯠꯇꯨꯅ ꯈꯥꯡꯂꯨꯔꯦ꯫ ꯆꯍꯤ ꯀꯌꯥꯒꯤ ꯃꯇꯨꯡꯗ ꯉꯁꯤ ꯌꯦꯛꯅꯕ ꯗꯨꯔꯖꯣꯙꯟ ꯎꯕ ꯐꯪꯖꯔꯦ꯫ ꯃꯔꯥꯜꯒꯤ ꯃꯇꯤꯛ ꯆꯥꯕ ꯗꯟꯗꯤ ꯄꯤꯖꯒꯦ, ꯂꯝꯕꯤ ꯊꯥꯗꯣꯛꯄꯤꯌꯨ꯫ ꯅꯠꯇ꯭ꯔꯒ ꯅꯆꯥꯗꯒꯤ ꯍꯦꯟꯅ ꯅꯨꯡꯁꯤꯅ ꯇꯥꯛꯄꯤꯕ ꯄꯥꯔꯊ ꯑꯔꯖꯨꯟꯒꯤ ꯊꯋꯥꯏ ꯂꯧꯕꯤꯔꯣ, ꯒꯨꯔꯨꯗꯦꯕ꯫ ꯄꯥꯔꯊ, ꯏꯆꯥ ꯑꯁ꯭ꯋꯊꯥꯃꯥꯗꯒꯤ ꯅꯪꯕꯨꯅ ꯍꯦꯟꯅ ꯅꯨꯡꯁꯤ ꯍꯧꯖꯤꯛ꯫ ꯅꯪꯉꯣꯟꯗꯒꯤ ꯍꯦꯟꯅ ꯅꯨꯡꯁꯤꯕ ꯗ꯭ꯔꯣꯟꯒꯤ ꯀꯅꯥ ꯂꯩꯇꯦ, ꯄꯥꯔꯊ꯫ ꯑꯗꯨꯕꯨ ꯄꯥꯔꯊ, ꯀꯧꯔꯣꯞ ꯇꯦꯡꯒꯣꯟ ꯑꯩꯅ ꯉꯥꯛꯂꯤ꯫ ꯑꯩꯒꯤ ꯃꯥꯡꯗ ꯅꯍꯥꯛꯀꯤ ꯇꯦꯟꯅ ꯀꯧꯔꯣꯞꯄꯨ ꯃꯇꯨꯝꯅ ꯍꯥꯠꯄ ꯀꯔꯝꯅ ꯂꯦꯞꯇꯨꯅ ꯌꯦꯡꯒꯅꯤ ꯏꯄꯥꯅ? ꯒꯨꯔꯨꯗꯦꯕꯅ ꯇꯝꯕꯤꯕ ꯕꯤꯗ꯭ꯌꯥ ꯄꯨꯝꯅꯃꯛ ꯉꯁꯤ ꯒꯨꯔꯨꯗꯦꯕꯒꯤ ꯃꯥꯡꯗ ꯎꯠꯆꯔꯝꯂꯒꯦ꯫ ꯋꯥꯔꯧꯕꯤꯒꯅꯨ ꯅꯆꯥꯕꯨ, ꯒꯨꯔꯨꯗꯦꯕ꯫ ꯀꯔꯤ? ꯑꯩꯅ ꯇꯝꯕꯤꯕ ꯕꯤꯗ꯭ꯌꯥ ꯄꯨꯝꯅꯃꯛ ꯒꯨꯔꯨꯗꯦꯕꯒꯤ ꯃꯥꯡꯗ ꯎꯠꯂꯝꯃꯒꯦ? ꯀꯌꯥꯗ ꯅꯥꯄꯜ ꯇꯧꯅ ꯉꯥꯡꯈ꯭ꯔꯕ! ꯅꯊ꯭ꯋꯥꯏ ꯀꯟꯅꯅꯕ ꯁꯦꯝ ꯁꯥꯔꯣ, ꯄꯥꯔꯊ꯫ ꯑꯩꯅ ꯉꯥꯛꯂꯤꯕ ꯗꯨꯔꯖꯣꯙꯟꯕꯨ ꯀꯔꯤ ꯅꯇꯤꯛ ꯂꯩꯗꯨꯅ ꯅꯪꯅ ꯗꯟꯗꯤ ꯄꯤꯒꯅꯤ? ꯂꯤꯔꯨꯡ ꯄꯥꯏꯈꯠꯂꯨ, ꯄꯥꯔꯊ꯫ ꯖꯥꯏ ꯒꯨꯔꯨꯗꯦꯕ ꯄꯔꯁꯨꯔꯥꯝ! ꯖꯥꯏ ꯒꯨꯔꯨꯗꯦꯕ ꯗ꯭ꯔꯣꯅꯥꯆꯥꯔꯌ! ꯖꯥꯏ ꯒꯨꯔꯨꯗꯦꯕ ꯄꯔꯁꯨꯔꯥꯝ! ꯖꯥꯏ ꯒꯨꯔꯨꯗꯦꯕ! ꯖꯥꯏ ꯒꯨꯔꯨꯗꯦꯕ! ꯂꯥꯎ, ꯑꯔꯖꯨꯟ! ꯑꯩꯅ ꯇꯦꯟꯖꯤꯟꯗ ꯅꯤꯌꯣꯝ ꯃꯟꯇ꯭ꯔ ꯄꯤꯔꯕ ꯑꯩꯒꯤ ꯇꯦꯟꯌꯥꯝꯁꯦ ꯉꯥꯛꯎ, ꯄꯥꯔꯊ꯫ ꯖꯥꯏ ꯒꯨꯔꯨꯗꯦꯕ ꯄꯔꯁꯨꯔꯥꯝ! ꯖꯥꯏ ꯒꯨꯔꯨꯗꯦꯕ ꯄꯔꯁꯨꯔꯥꯝ! ꯖꯥꯏ ꯒꯨꯔꯨꯗꯦꯕ ꯄꯔꯁꯨꯔꯥꯝ! ꯄꯥꯟꯗꯣꯕ ꯊꯣꯏꯕ, ꯄꯥꯟꯗꯣꯕ ꯊꯣꯏꯕ, ꯀꯄꯤꯙꯖꯗ ꯗ꯭ꯔꯣꯅꯥꯆꯥꯔꯌꯒꯤ ꯇꯦꯟꯅ ꯊꯥꯔꯤ꯫ ꯌꯦꯡꯕꯤꯌꯨ, ꯌꯦꯡꯕꯤꯌꯨ, ꯄꯥꯟꯗꯣꯕ ꯊꯣꯏꯕ꯫ ꯑꯩꯒꯤ ꯏꯌꯥꯝꯕꯅ ꯇꯦꯟꯅ ꯊꯥꯕꯒꯤ ꯅꯥꯠ ꯂꯃꯟ ꯈꯣꯡꯒꯦ꯫ ꯖꯥꯏ ꯒꯨꯔꯨꯗꯦꯕ! ꯑꯉꯛꯄ ꯑꯆꯥꯔꯌꯒꯤ ꯑꯁꯇ꯭ꯔ ꯕꯤꯗ꯭ꯌꯥꯅꯤ꯫ ꯅꯣꯡꯂꯣꯟ ꯃꯝꯈ꯭ꯔꯦ꯫ ꯅꯨꯃꯤꯠꯀꯤ ꯃꯉꯥꯜ ꯎꯗ꯭ꯔꯦ꯫ ꯅꯨꯡꯁꯤꯠ ꯅꯥꯀꯣꯏ ꯁꯤꯠꯈ꯭ꯔꯦ꯫ ꯁꯥꯗꯨ, ꯁꯥꯗꯨ, ꯑꯆꯥꯔꯌ ꯗ꯭ꯔꯣꯟ꯫ ꯑꯩꯅ ꯅꯪꯕꯨ ꯍꯟꯅ ꯍꯟꯅ ꯊꯥꯒꯠꯂꯤ, ꯑꯆꯥꯔꯌ꯫ ꯒꯨꯔꯨꯄꯇꯤ ꯗꯨꯔꯖꯣꯙꯟꯒꯤ ꯖꯥꯏ! ꯒꯨꯔꯨꯄꯇꯤ ꯗꯨꯔꯖꯣꯙꯟꯒꯤ ꯖꯥꯏ! ꯒꯨꯔꯨꯄꯇꯤ ꯗꯨꯔꯖꯣꯙꯟꯒꯤ ꯖꯥꯏ! ꯒꯨꯔꯨꯗꯦꯕꯅ ꯀꯥꯞꯂꯛꯂꯤꯕ ꯇꯦꯟꯌꯥꯝ ꯑꯁꯤ ꯀꯛꯅꯅꯕ, ꯄꯨꯝꯅꯃꯛꯄꯨ ꯃꯥꯏꯊꯤꯕ ꯄꯤꯅꯅꯕ ꯏꯟꯗ꯭ꯔꯗꯦꯕꯅ ꯄꯤꯅꯕꯤꯕ ꯏꯟꯗ꯭ꯔ ꯑꯁꯇ꯭ꯔ ꯑꯩꯒꯤ ꯇꯦꯟꯖꯤꯟꯗ ꯅꯤꯌꯣꯝ ꯃꯟꯇ꯭ꯔ ꯄꯤꯔꯒ ꯀꯥꯞꯂꯒꯦ꯫ ꯖꯥꯏ ꯒꯨꯔꯨꯗꯦꯕ! ꯃꯌꯥꯝ ꯄꯨꯝꯅꯃꯛ! ꯄꯥꯔꯊꯒꯤ ꯇꯦꯟ ꯑꯃꯗꯒꯤ ꯇꯦꯟ ꯂꯈꯥ ꯂꯈꯥ ꯇꯦꯟꯖꯤꯟꯗ ꯃꯩ ꯍꯧꯔꯗꯨꯅ ꯀꯧꯔꯣꯞ ꯇꯦꯡꯒꯣꯜ ꯄꯨꯝꯕ ꯇꯦꯟꯌꯥꯝ ꯑꯁꯤꯒꯤ ꯃꯩꯅ ꯆꯥꯛꯂꯦ꯫ ꯒꯨꯔꯨ ꯗ꯭ꯔꯣꯟ, ꯄꯥꯔꯊꯒꯤ ꯇꯦꯟ ꯆꯥꯝꯃ ꯆꯥꯝꯃꯅ ꯊꯥꯗꯨꯅ ꯋꯥꯟꯊꯈ꯭ꯔꯦ꯫ ꯃꯌꯥꯝ ꯄꯨꯝꯅꯃꯛ ꯊꯋꯥꯏ ꯍꯤꯡꯅꯅꯕ ꯆꯦꯜꯂꯁꯦ꯫ ꯊꯃꯣꯏ ꯀꯥꯏꯗꯨꯅ ꯆꯦꯟꯅꯈ꯭ꯔꯦ꯫ ꯄꯥꯟꯗꯣꯞ ꯑꯊꯣꯏꯕ, ꯃꯥꯏꯊꯤꯕ ꯐꯪꯗꯨꯅ ꯆꯦꯟꯈ꯭ꯔꯕ ꯀꯔꯅꯁꯤ ꯑꯃꯨꯛ ꯍꯟꯅ ꯂꯥꯟꯗ ꯆꯪꯂꯛꯂꯦ꯫ ꯃꯥꯒꯤ ꯃꯃꯥꯡꯗ ꯗꯣꯂꯥꯏ ꯊꯧꯖꯤꯜꯂꯨ, ꯖꯨꯕꯔꯥꯖ꯫ ꯅꯌꯥꯊꯪ꯫ ꯏꯀꯥꯏꯕ ꯅꯥꯏꯗꯕ ꯑꯃꯨꯛ ꯍꯟꯅ ꯂꯥꯛꯂꯕ꯭ꯔꯥ? ꯍꯟꯗꯛꯃꯨꯛꯇꯤ ꯉꯥꯛꯄꯤꯔꯔꯣꯏ, ꯅꯊꯣꯏ ꯂꯧꯔꯒꯗꯕꯅꯤ꯫ ꯀꯧꯔꯣꯞꯀꯤ ꯁꯚꯥ ꯃꯌꯥꯏꯗ ꯅꯥꯄꯜ ꯇꯧꯅ ꯉꯥꯡꯈꯤꯕ ꯄꯥꯟꯗꯣꯞꯀꯤ ꯂꯣꯏꯅꯕꯤ ꯚꯤꯃꯨ ꯍꯥꯏꯈꯤꯕ ꯃꯗꯨꯒꯤ ꯃꯍꯩ ꯉꯁꯤ ꯐꯪꯂꯒꯅꯤ꯫ ꯍꯟꯗꯛꯃꯨꯛ ꯆꯦꯜꯂꯕꯁꯨ ꯑꯊ꯭ꯋꯥꯏ ꯂꯧꯔꯒꯅꯤ꯫ ꯅꯇꯤꯛ ꯂꯩꯔꯒ ꯏꯃꯥꯡꯗ ꯂꯦꯞꯄꯨ꯫ ꯃꯥꯅꯦ, ꯀꯧꯔꯣꯞꯀꯤ ꯁꯚꯥꯗ ꯅꯨꯄꯤ ꯑꯣꯏꯕꯤꯅ ꯈꯥꯡꯉꯝꯗ꯭ꯔꯕ ꯑꯋꯥꯕ ꯏꯀꯥꯏꯕ ꯀꯌꯥ ꯗ꯭ꯔꯧꯄꯗꯤꯗ ꯄꯤꯈꯤꯕ ꯀꯔꯅꯅꯦ꯫ ꯅꯪꯒꯤ ꯋꯥꯉꯥꯡ ꯑꯗꯨꯅ ꯀꯤꯗꯅ ꯍꯟꯒꯗꯕ ꯚꯩꯀꯇ ꯅꯠꯇꯦ꯫ ꯉꯁꯤ ꯗꯦꯕꯇꯥ ꯄꯨꯝꯅꯃꯛꯅ ꯄꯤꯕ ꯈꯨꯠꯂꯥꯏ ꯑꯈꯥꯛꯄ ꯂꯩꯇꯅ ꯀꯥꯞꯆꯔꯣ꯫ ꯑꯩꯅ ꯂꯥꯏꯅ ꯃꯥꯡꯍꯟꯗꯅ ꯉꯁꯤ ꯅꯪꯕꯨ ꯖꯣꯝꯗ ꯊꯥꯒꯅꯤ꯫ ꯍꯧꯖꯤꯛꯇꯅꯤ, ꯍꯧꯖꯤꯛꯇ ꯅꯃꯥꯡꯅ ꯅꯅꯥꯎ ꯍꯥꯠꯈꯤꯕ ꯃꯗꯨꯒꯤ ꯂꯃꯟ ꯈꯨꯝꯕꯗꯤ ꯉꯝꯗ꯭ꯔꯒ ꯑꯩ ꯇꯦꯟꯒꯤ ꯆꯩꯅꯥꯅ ꯋꯥꯟꯊꯗꯨꯅ ꯃꯥꯏꯀꯩ ꯈꯪꯅ ꯆꯦꯟꯈꯤꯕ ꯂꯥꯟꯐꯝ ꯑꯁꯤꯃꯛꯇꯗꯅꯤ꯫ ꯑꯇꯣꯟꯕ ꯖꯥꯠꯀꯤ ꯍꯧꯅꯕ ꯋꯥꯖꯥꯎ ꯉꯥꯡꯗꯨꯅ ꯀꯥꯟꯅꯔꯣꯏ꯫ ꯆꯥꯎꯅ ꯆꯠꯅꯕ ꯁꯦꯝ ꯁꯥꯎ꯫ ꯖꯥꯏ ꯒꯨꯔꯨꯗꯦꯕ! ꯖꯥꯏ ꯄꯔꯁꯨꯔꯥꯝ! ꯖꯥꯏ ꯒꯨꯔꯨꯗꯦꯕ! ꯖꯥꯏ ꯒꯨꯔꯨꯗꯦꯕ ꯄꯔꯁꯨꯔꯥꯝ! ꯃꯤꯀꯨꯞ ꯈꯔꯗꯪꯒꯤ ꯃꯅꯨꯡꯗ ꯅꯪꯒꯤ ꯂꯤꯔꯨꯡ ꯍꯟꯅꯅ ꯀꯛꯂꯒ ꯂꯤꯔꯨꯡ ꯄꯥꯏꯕ ꯉꯝꯗ꯭ꯔꯕ ꯏꯀꯥꯏꯕ ꯈꯪꯗꯕ ꯈꯪꯂꯕ꯭ꯔꯥ? ꯑꯩꯒꯤ ꯇꯦꯛ! ꯉꯁꯤ ꯅꯪꯒꯤ ꯍꯤꯡꯐꯝ ꯂꯩꯔꯔꯣꯏꯗꯣ! ꯄꯥꯟꯗꯣꯞ ꯑꯊꯣꯏꯕ, ꯀꯔꯅꯁꯦ ꯑꯀꯛꯄ ꯂꯤꯔꯨꯡ ꯍꯨꯟꯗꯣꯛꯈ꯭ꯔꯦ꯫ ꯇꯕꯥꯛ ꯄꯥꯏꯗꯨꯅ ꯂꯪꯂꯛꯂꯦ꯫ ꯂꯪꯖꯔꯛꯁꯅꯨ꯫ ꯑꯩ ꯊꯥ ꯃꯆꯠ ꯁꯥꯕ ꯇꯦꯟꯅ ꯃꯀꯛ ꯀꯌꯥ ꯊꯣꯛꯅ ꯀꯛꯊꯠꯀꯅꯤ꯫ ꯖꯥꯏ ꯒꯨꯔꯨꯗꯦꯕ! ꯀꯔꯅ, ꯀꯔꯅꯁꯦ ꯄꯥꯔꯊꯒꯤ ꯇꯦꯟꯅ ꯋꯥꯟꯊꯗꯨꯅ ꯁꯥꯔꯊꯤꯅ ꯗꯣꯂꯥꯏ ꯊꯧꯗꯣꯛꯈ꯭ꯔꯦꯅ꯫ ꯆꯦꯜꯂꯣ, ꯆꯦꯜꯂꯣ, ꯆꯦꯜꯂꯣ! ꯄꯥꯔꯊꯒꯤ ꯇꯦꯟ ꯏꯉꯥꯒꯤ ꯅꯣꯡꯖꯨꯒ ꯃꯥꯟꯅꯔꯦ꯫ ꯊꯋꯥꯏ ꯍꯤꯡꯅꯅꯕ ꯆꯦꯜꯂꯣ, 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 ꯆꯦꯜꯂꯣ! ꯑꯁꯣꯝꯗ, ꯑꯁꯣꯝꯗ ꯑꯔꯖꯨꯟꯒꯤ ꯀꯄꯤꯙꯖ ꯊꯧꯖꯤꯜꯂꯛꯂꯦ꯫ ꯑꯩ, ꯁꯥꯔꯊꯤ, ꯑꯁꯣꯛꯄ ꯁꯦꯅꯥ ꯃꯌꯥꯝ ꯂꯩꯔꯤꯕ ꯑꯁꯤꯗ ꯑꯩꯒꯤ ꯔꯣꯊ ꯑꯁꯤ ꯊꯧꯖꯤꯜꯂꯨꯅꯦ꯫ ꯑꯁꯣꯛ ꯑꯅꯥ ꯂꯥꯏꯀꯟꯅꯕ ꯌꯥꯎꯁꯤꯟꯅꯔꯒ ꯅꯨꯡꯉꯥꯏꯅ ꯂꯥꯟ ꯌꯦꯡꯁꯤꯅꯦ꯫ ꯄꯥꯔꯊꯒꯤ ꯔꯣꯊ ꯊꯧꯖꯤꯜꯂꯛꯄꯅ ꯍꯥꯟꯈ꯭ꯔꯦ꯫ ꯃꯥꯃꯥ! ꯀꯗꯥꯏ ꯆꯦꯟꯒꯗꯧꯔꯤꯕꯅꯣ? ꯑꯔꯖꯨꯟ! ꯉꯁꯤꯗꯤ ꯆꯦꯟꯗꯨꯅ ꯍꯤꯡꯂꯔꯣꯏ꯫ ꯅꯪꯒꯤ ꯂꯧꯔꯝ ꯆꯧꯕꯣꯔꯒꯤ ꯃꯇꯝ ꯁꯨꯔꯕꯅꯤ꯫ ꯆꯍꯤ 12 ꯕꯣꯡ, ꯆꯍꯤ 1 ꯂꯣꯠꯄ, ꯑꯩꯈꯣꯏꯕꯨ ꯋꯥꯍꯟꯈꯤꯕ, ꯑꯩꯈꯣꯏꯕꯨ ꯏꯀꯥꯏꯕ ꯄꯤꯈꯤꯕꯒꯤ ꯄꯨꯝꯅꯃꯛꯀꯤ ꯃꯔꯨ ꯑꯣꯏꯔꯤꯕ ꯃꯥꯃ ꯅꯍꯥꯛ ꯉꯁꯤꯗꯤ ꯖꯣꯝꯗ ꯊꯥꯔꯒꯦ ꯊꯤꯔꯛꯂꯤꯕꯅꯤ꯫ ꯆꯦꯟꯒꯅꯨ꯫ ꯑꯔꯣꯏꯕ ꯑꯣꯏꯅ ꯁꯣꯟꯒꯗꯕ ꯂꯥꯏ ꯁꯣꯟꯖꯔꯣ ꯃꯥꯃ꯫ ꯀꯔꯤꯒꯤꯅꯣ ꯅꯍꯥꯛꯅ ꯑꯩꯕꯨ ꯎꯔꯒ ꯅꯔꯨ ꯊꯛ ꯂꯧꯊꯗꯨꯅ ꯗꯣꯂꯥꯏ ꯃꯊꯛ ꯇꯨꯃꯤꯟꯅ ꯐꯝꯂꯤꯕ? ꯉꯁꯤ ꯅꯪꯒ ꯑꯩꯒ ꯆꯧꯕꯣꯔ ꯁꯥꯟꯅꯔꯁꯤ꯫ ꯂꯥꯟꯐꯝ ꯑꯁꯤꯗ ꯆꯧꯕꯣꯔ ꯁꯥꯟꯅꯗꯕ ꯌꯥꯗꯦ ꯍꯥꯏꯔꯕꯅꯤꯅ ꯅꯪꯒꯤ ꯃꯥꯃ ꯂꯥꯏꯌꯨꯡꯒ ꯆꯧꯕꯣꯔꯒ ꯂꯧꯔꯨꯒꯦ꯫ ꯀꯨꯏꯔꯣꯏ, ꯃꯤꯠꯅ ꯀꯨꯞꯄꯗ ꯌꯧꯔꯛꯀꯅꯤ꯫ ꯂꯩꯔꯝꯃꯣ, ꯑꯩ ꯇꯟꯅ ꯂꯥꯛꯀꯦ ꯑꯔꯖꯨꯟ꯫ ꯍꯩ, ꯁꯥꯔꯊꯤ, ꯂꯥꯏꯌꯨꯡ ꯆꯧꯕꯣꯔ ꯂꯧꯔꯨꯁꯤ, ꯗꯣꯂꯥꯏ ꯊꯧꯔꯨꯅꯦ꯫ ꯃꯥꯃ, ꯉꯁꯤꯒꯤ ꯂꯥꯟꯐꯝꯗꯒꯤ ꯅꯥꯊꯩꯗꯨꯅ ꯆꯦꯟꯕ ꯌꯥꯔꯣꯏꯗꯕꯅꯤ꯫ ꯉꯁꯤꯒꯤ ꯆꯧꯕꯣꯔꯒꯤ ꯂꯥꯏꯌꯨꯡ ꯆꯧꯕꯣꯔꯗꯤ ꯂꯤꯔꯨꯡ ꯇꯦꯟ ꯑꯣꯏꯒꯗꯕꯅꯤ꯫ ꯅꯀꯣꯛ ꯏꯀꯣꯛꯅ ꯆꯧꯕꯣꯔꯒꯤ ꯄꯣꯟꯊꯥ ꯑꯣꯏꯒꯗꯕꯅꯤ꯫ ꯆꯦꯟꯒꯅꯨ ꯃꯥꯃ꯫ ꯁꯦꯝ ꯁꯥꯔꯣ, ꯂꯤꯔꯨꯡ ꯇꯦꯟꯒꯤ ꯆꯧꯕꯣꯔ ꯍꯧꯔꯁꯤ꯫ ꯅꯔꯥꯜꯒꯤ ꯃꯇꯤꯛ ꯆꯥꯕ ꯅꯊ꯭ꯋꯥꯏ ꯂꯧꯔꯒꯦ꯫ ꯄꯥꯔꯊ, ꯅꯪꯅ ꯑꯩꯕꯨ ꯍꯥꯠꯄ ꯇꯥꯏꯕꯪꯗꯗꯤ ꯂꯥꯏꯔꯗꯨꯅ ꯅꯃꯪꯗ ꯐꯥꯎꯕ ꯃꯪꯂꯨꯅꯨ꯫ ꯃꯥꯃ! ꯅꯪꯒꯤ ꯀꯔꯤ ꯁꯛꯇꯤ ꯂꯩꯖꯔꯗꯨꯅ ꯑꯩꯕꯨ ꯍꯥꯠꯀꯦ ꯍꯥꯏꯔꯤꯕ? ꯅꯪꯒꯤ ꯋꯥꯁꯛꯂꯥ ꯁꯀꯨꯅꯤ ꯍꯥꯠꯄ ꯍꯥꯏꯕꯁꯦ? ꯅꯪꯒꯤ ꯋꯥꯁꯛꯇꯤ ꯀꯔꯅ, ꯃꯍꯥꯕꯤꯔ ꯀꯔꯅ, ꯑꯪꯒꯙꯤꯄꯇꯤ ꯀꯔꯅ ꯍꯥꯠꯄꯅꯤ꯫ ꯁꯍꯗꯦꯕꯒꯤ ꯋꯥꯁꯛꯅ ꯑꯩꯕꯨ ꯍꯥꯠꯄ꯫ ꯅꯪꯒꯤ ꯋꯥꯁꯛ ꯀꯔꯅ ꯍꯥꯠꯄ ꯉꯝꯖꯗ꯭ꯔꯒ ꯅꯅꯥꯎꯒꯤ ꯋꯥꯁꯛ ꯀꯥꯏꯅꯅꯕ ꯑꯩꯕꯨ ꯍꯥꯠꯇꯨꯅ ꯅꯅꯥꯎꯒꯤ ꯋꯥꯁꯛ ꯊꯨꯒꯥꯏꯔꯒꯦꯔꯥ? ꯒꯟꯙꯥꯔ ꯅꯔꯦꯁ ꯁꯀꯨꯅꯤ, ꯅꯪꯅ ꯍꯥꯠꯄ ꯉꯝꯂꯔꯣꯏꯗꯕ ꯌꯦꯛꯅꯕꯅꯤ꯫ ꯅꯊ꯭ꯋꯥꯏ ꯃꯥꯡꯅꯤꯡꯗ꯭ꯔꯕꯗꯤ ꯑꯩꯒꯤ ꯏꯃꯥꯡꯗꯒꯤ ꯅꯊ꯭ꯋꯥꯏ ꯄꯨꯗꯨꯅ ꯆꯠꯈ꯭ꯔꯣ, ꯅꯠꯇ꯭ꯔꯒ ꯑꯩꯒꯤ ꯂꯤꯛꯀꯥꯞ ꯑꯌꯥꯡꯕ ꯌꯦꯡꯅꯤꯡꯂꯕ ꯒꯥꯟꯗꯤꯕꯗ ꯇꯦꯡꯒꯥ ꯊꯥꯡꯂꯣ ꯄꯥꯔꯊ꯫ ꯃꯥꯃ, ꯃꯥꯃꯅ ꯅꯤꯡꯁꯤꯡꯕꯤꯔꯝꯗ꯭ꯔꯕꯗꯤ ꯏꯅꯥꯎ ꯁꯍꯗꯦꯕꯒꯤ ꯋꯥꯁꯛ ꯀꯥꯏꯔꯝꯒꯅꯤ꯫ ꯌꯦꯡꯉꯨ, ꯃꯥꯃꯒꯤ ꯑꯣꯏꯔꯣꯝ ꯊꯪꯕꯗ ꯂꯩꯔꯤꯕ ꯙꯣꯕꯒꯤ ꯒꯙꯥꯁꯦ꯫ ꯀꯔꯤ? ꯑꯩꯅ ꯄꯥꯏꯈꯠꯂꯤꯕ ꯕꯦꯔꯥꯄꯥ ꯀꯧꯕꯁꯤꯅ ꯆꯧꯕꯣꯔ ꯍꯩꯕ ꯃꯥꯃꯕꯨ ꯆꯀ꯭ꯔꯒꯨꯝ ꯂꯩꯗꯨꯅ ꯄꯨꯔꯒ ꯒꯙꯥꯒ ꯀꯣꯟꯅꯅ ꯄꯨꯟꯗꯨꯅ ꯊꯝꯂꯒꯦ꯫ ꯀꯔꯤ? ꯖꯥꯏ ꯒꯨꯔꯨꯗꯦꯕ! ꯀꯗꯥꯏꯗꯅꯣꯅꯦ ꯄꯥꯔꯊ, ꯅꯪꯒꯤ ꯇꯦꯟꯅ ꯑꯩꯕꯨ ꯄꯨꯔꯤꯕ ꯑꯁꯤꯕꯣ? ꯃꯥꯃ, ꯒꯙꯥ ꯃꯊꯛꯇ ꯅꯨꯡꯉꯥꯏꯅ ꯄꯣꯊꯥꯔꯨꯔꯣ, ꯃꯥꯃ꯫ ꯑꯔꯖꯨꯟꯁꯤ ꯇꯦꯟꯅ ꯒꯙꯥ ꯃꯊꯛꯇ ꯆꯇꯨꯔꯤꯗ ꯄꯨꯁꯤꯟꯈ꯭ꯔꯦ꯫ ꯒꯙꯥꯁꯤꯅ ꯀꯣꯏꯂꯩ ꯂꯩꯔꯤꯕꯁꯤ ꯌꯦꯡꯉꯣ꯫ ꯒꯙꯥ ꯃꯊꯛꯇ ꯆꯇꯨꯔꯤ ꯄꯨꯟꯈ꯭ꯔꯦ꯫ ꯑꯔꯖꯨꯟꯒꯤ ꯗꯣꯂꯥꯏ ꯃꯥꯏꯀꯩ ꯁꯣꯝꯗ ꯊꯧꯔꯛꯂꯤꯅꯦ꯫ ꯍꯩ, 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 ꯅꯊ꯭ꯋꯥꯏ ꯍꯤꯡꯅꯕ ꯆꯦꯜꯂꯣ, ꯆꯦꯜꯂꯣ, ꯅꯊ꯭ꯋꯥꯏ ꯍꯤꯡꯅꯕ ꯆꯦꯜꯂꯣ꯫ ꯀꯧꯔꯣꯞ ꯇꯦꯡꯒꯣꯜ ꯀꯥꯏꯗꯨꯅ ꯆꯦꯟꯈ꯭ꯔꯦ, ꯖꯨꯕꯔꯥꯖ꯫ ꯁꯥꯟꯇꯅꯨꯒꯤ ꯃꯖꯥ ꯏꯕꯨꯙꯧ ꯚꯤꯁꯃꯅ ꯂꯩꯔꯤꯕ ꯃꯐꯝ ꯑꯁꯤꯗ ꯗꯣꯂꯥꯏ ꯊꯧꯖꯤꯜꯂꯨ꯫ ꯄꯥꯟꯗꯕ ꯑꯊꯣꯏꯕ, ꯗꯣꯂꯥꯏ ꯊꯧꯅꯕ ꯑꯩꯒꯤ ꯁꯛꯇꯤ ꯂꯩꯇ꯭ꯔꯦ꯫ ꯑꯩꯒꯤ ꯀꯨꯆꯨ ꯇꯥꯏꯔꯦ꯫ ꯈꯨꯠꯂꯥꯏ ꯃꯌꯥꯝ ꯊꯦꯡꯒꯥꯏꯅꯕꯒꯤ ꯑꯌꯥꯛꯄ ꯈꯣꯟꯖꯦꯜ ꯅꯥꯀꯣꯡ ꯑꯁꯤꯗ ꯏ ꯍꯥꯊꯔꯦ꯫ ꯏꯃꯤꯠ ꯑꯁꯤꯗ ꯀꯔꯤ ꯑꯃꯠꯇ ꯎꯗ꯭ꯔꯦ꯫ ꯀꯣꯛ ꯑꯁꯦ ꯆꯀ꯭ꯔꯒꯨꯝ ꯂꯩꯔꯦ꯫ ꯏꯁꯥꯒꯤ ꯏꯅ ꯍꯨꯃꯥꯡ ꯑꯣꯏꯅ ꯆꯦꯟꯊꯔꯦ꯫ ꯃꯤꯠ ꯑꯁꯤꯗ ꯅꯪꯒꯤ ꯒꯥꯟꯗꯤꯕꯅ ꯆꯀ꯭ꯔꯒꯨꯝ ꯂꯩꯕꯗ ꯎꯔꯦ꯫ ꯅꯈꯨꯠ 100 ꯄꯥꯟꯕꯒꯨꯝ ꯑꯩꯒꯤ ꯃꯤꯠꯇ ꯎꯔꯤ꯫ ꯅꯍꯥꯛꯀꯤ ꯁꯛꯐꯝ ꯑꯀꯤꯕ ꯑꯣꯏꯔꯦ꯫ ꯑꯁꯦꯡꯕꯅꯤ ꯍꯥꯏꯖꯔꯤꯕ꯫ ꯋꯥꯕꯅ ꯊꯋꯥꯏ ꯑꯁꯤ ꯊꯥꯒꯗꯧꯔꯦ꯫ ꯅꯅꯥꯏꯗꯤ ꯁꯤꯒꯗꯧꯔꯦ꯫ ꯁꯣꯔ ꯃꯇꯦꯡꯅꯤ ꯍꯣꯟꯖꯔꯤꯕ꯫ ꯕꯤꯔꯥꯠ ꯃꯖꯥ ꯏꯕꯨꯡꯉꯣ ꯖꯨꯕꯔꯥꯖ, ꯈꯦꯇ꯭ꯔꯤꯅꯕꯨ ꯑꯗꯨꯝ ꯍꯥꯏꯕ ꯍꯧꯅꯕ꯭ꯔꯥ? ꯌꯦꯛꯅꯕ ꯃꯥꯌꯣꯛꯅꯕ ꯃꯇꯝꯗ ꯀꯅꯥꯅ ꯗꯣꯂꯥꯏ ꯊꯧꯒꯅꯤ? ꯀꯤꯒꯅꯨ, ꯇꯞꯊꯧ꯫ ꯁꯒꯣꯜ ꯆꯨꯞꯂꯤ ꯅꯤꯡꯊꯤꯖꯅ ꯄꯥꯏꯗꯨꯅ ꯁꯥꯊꯧꯕꯒꯤ ꯐꯝꯐꯝꯗ ꯐꯝꯃꯨ꯫ ꯍꯧꯖꯤꯛ ꯀꯔꯝꯅ ꯂꯥꯟꯐꯝ ꯑꯁꯤ ꯊꯥꯗꯣꯛꯇꯨꯅ ꯆꯦꯟꯒꯅꯤ? ꯈꯦꯇ꯭ꯔꯤꯒꯤ ꯅꯊꯧꯅꯥꯒ ꯂꯣꯏꯅꯅ ꯁꯒꯣꯜ ꯆꯨꯞꯂꯤ ꯄꯥꯏꯈꯠꯂꯨ꯫ ꯅꯤꯡꯊꯧ ꯃꯆꯥꯅ ꯀꯔꯤ ꯌꯝꯂꯤꯕ? ꯅꯌꯥꯊꯪ ꯉꯥꯛꯄꯗ ꯊꯋꯥꯏ ꯑꯁꯤ ꯊꯥꯈ꯭ꯔꯁꯅꯨ꯫ ꯒꯪꯒꯥꯅꯟꯗꯣꯟ ꯚꯤꯁꯃꯒꯤ ꯃꯥꯌꯣꯛꯇ ꯗꯣꯂꯥꯏ ꯊꯧꯖꯤꯟꯖꯔꯤ꯫ ꯉꯁꯤ ꯀꯧꯔꯣꯞ ꯁꯦꯅꯥꯒ ꯂꯣꯏꯅꯅ ꯇꯦꯡꯒꯣꯜ ꯄꯨꯝꯕ ꯃꯥꯡꯍꯟꯒꯦ꯫ ꯒꯨꯔꯨ ꯏꯅ ꯇꯨꯔꯦꯜ ꯑꯣꯏꯅ ꯆꯦꯜꯍꯟꯒꯦ꯫ ꯑꯩꯒꯤ ꯂꯤꯈꯥ ꯀꯌꯥꯒꯤ ꯃꯇꯤꯛ ꯊꯨꯕꯒꯦ ꯉꯁꯤ ꯎꯠꯀꯦ ꯏꯕꯨꯙꯧꯗ꯫ ꯂꯤꯔꯨꯡ ꯑꯁꯤ ꯄꯥꯏꯗꯨꯅ ꯁꯨꯔꯄꯨꯔꯗ ꯄꯨꯂꯣꯃꯥ ꯅꯤꯄꯥꯠ ꯀꯥꯜꯀꯦꯌ ꯗꯩꯇ꯭ꯌꯁꯤꯡꯕꯨ ꯍꯥꯠꯇꯨꯅ ꯗꯦꯕꯇꯥꯁꯤꯡ ꯌꯦꯛꯅꯕ ꯃꯥꯡꯍꯟꯈꯤꯕꯒꯤ ꯃꯇꯧꯒꯨꯝ ꯌꯦꯛꯅꯕ ꯀꯧꯔꯣꯞ ꯄꯨꯝꯅ ꯃꯥꯡꯍꯟꯒꯦ꯫ ꯖꯨꯕꯔꯥꯖ, ꯏꯕꯨꯙꯧ ꯈꯨꯔꯨꯝꯒꯦ, ꯔꯣꯠ ꯇꯞꯊꯧ꯫ ꯏꯕꯨꯙꯧ, ꯅꯁꯨ ꯄꯥꯔꯊꯅ ꯅꯈꯣꯡ ꯊꯝꯕꯥꯜ ꯁꯦꯡꯖꯅꯕ ꯕꯣꯔꯨꯟ ꯑꯁꯇ꯭ꯔ ꯀꯥꯞꯆꯔꯛꯀꯦ꯫ ꯖꯩ ꯒꯨꯔꯨꯗꯦꯕ! ꯐꯥꯜꯒꯨꯅꯤ, ꯏꯕꯨꯙꯧꯒꯤ ꯅꯨꯡꯁꯤꯕ ꯄꯥꯔꯊ, ꯄꯦꯜꯂꯦ꯫ ꯅꯍꯥꯛꯀꯤ ꯅꯊꯧ ꯄꯦꯜꯂꯦ꯫ ꯅꯪꯒꯤ ꯇꯦꯟꯅ ꯑꯩꯒꯤ ꯈꯣꯡ ꯁꯦꯡꯂꯦ꯫ ꯑꯩ ꯏꯈꯨꯠꯃꯛꯀ ꯃꯥꯟꯅꯔꯕ ꯇꯦꯜ ꯑꯅꯤ ꯑꯁꯤꯅ ꯏꯁꯨꯒꯤ ꯀꯣꯛꯊꯛꯇ ꯃꯪꯒꯣꯜ ꯑꯣꯏꯔꯣ ꯍꯥꯏꯅ ꯅꯥꯟꯊꯔꯅꯕ ꯀꯥꯞꯂꯛꯂꯒꯦ꯫ ꯖꯩ ꯄꯔꯁꯨꯔꯥꯝ! ꯖꯩ ꯄꯔꯁꯨꯔꯥꯝ! ꯀꯔꯤ ꯃꯔꯝꯒꯤ ꯏꯕꯨꯙꯧꯅ ꯃꯁꯇꯦꯠ ꯕꯤꯔꯥꯠꯀꯤ ꯁꯟꯕꯤ ꯁꯅꯥꯎ ꯄꯥꯝꯗꯨꯅ ꯂꯦꯡꯉꯛꯄ? ꯃꯤ ꯃꯁꯟ ꯅꯝꯗꯨꯅ ꯂꯧꯕ ꯄꯥꯞ ꯅꯠꯇꯕ꯭ꯔꯥ ꯏꯕꯨꯙꯧ? ꯀꯔꯤꯒꯤꯗꯃꯛꯇ ꯄꯥꯞꯀꯤ ꯊꯧꯔꯥꯡ ꯂꯥꯡꯕꯤꯕ? ꯏꯕꯨꯙꯧꯒꯤ ꯅꯨꯡꯁꯤꯔꯕ ꯁꯟꯕꯤ ꯁꯅꯥꯎꯒꯤ ꯂꯥꯛꯄ ꯅꯠꯇꯦ꯫ ꯑꯆꯥꯔꯖ ꯗ꯭ꯔꯣꯅ ꯅꯈꯣꯏꯕꯨ ꯊꯤꯕ ꯊꯥꯈꯤꯕ ꯗꯨꯠꯁꯤꯡꯒꯤ ꯃꯋꯥ ꯇꯥꯔꯒ ꯅꯈꯣꯏ ꯕꯤꯔꯥꯠꯇ ꯂꯩꯔꯦ ꯇꯥꯛꯄꯤꯕꯗꯒꯤ ꯏꯁꯨꯁꯤꯡꯒꯤ ꯃꯁꯛ ꯌꯦꯡꯒꯦ ꯍꯥꯏꯅ ꯂꯥꯛꯄꯅꯤ꯫ ꯅꯍꯥꯛꯀꯤ ꯅꯁꯛ ꯎꯕꯗ ꯏꯕꯨꯙꯧꯒꯤ ꯊꯃꯣꯏ ꯅꯨꯡꯉꯥꯏꯕꯒꯤ ꯏꯊꯛ ꯍꯧꯔꯦ ꯄꯥꯔꯊ꯫ ꯑꯗꯨꯒ ꯇꯥꯎ ꯑꯔꯖꯨꯟ, ꯗꯨꯔꯖꯣꯙꯟꯒꯤ ꯃꯇꯨꯡ ꯏꯜꯂꯛꯄꯅ ꯗꯦꯕꯒꯤ ꯃꯇꯨꯡ ꯏꯟꯅ ꯄꯥꯝꯕꯣꯡ ꯄꯥꯡꯒꯟꯅ ꯑꯇꯣꯞꯄꯒꯤ ꯔꯥꯖ꯭ꯌ ꯂꯧꯒꯅꯤ ꯍꯥꯏꯅ ꯏꯔꯤꯗꯣ, ꯃꯁꯤꯒꯤꯗꯃꯛꯇ ꯗꯨꯔꯖꯣꯙꯟꯒꯤ ꯃꯇꯨꯡ ꯏꯟꯗꯨꯅ ꯂꯥꯛꯄꯅꯤ꯫ ꯇꯥꯎ ꯄꯥꯔꯊ, ꯔꯥꯖ꯭ꯌ, ꯂꯟ, ꯕ꯭ꯔꯍ꯭ꯃꯆꯥꯔꯤ ꯑꯩꯉꯣꯟꯗ ꯀꯔꯤ ꯀꯥꯟꯅꯒꯅꯤ? ꯈꯪꯉꯨꯅꯦ ꯄꯥꯔꯊ, ꯑꯩꯅ ꯇꯧꯔꯤꯕ ꯄꯨꯝꯅꯃꯛ ꯄꯥꯟꯗꯕꯀꯤꯅꯤ, ꯅꯈꯣꯏꯒꯤ ꯉꯥꯛꯇꯅꯤ꯫ ꯏꯕꯨꯙꯧꯒꯤ ꯊꯧꯖꯥꯜꯅ ꯆꯍꯤ 13 ꯋꯥꯗꯅ ꯂꯦꯟꯖꯔꯦ꯫ ꯑꯩꯈꯣꯏ ꯄꯥꯟꯗꯣꯞ ꯃꯉꯥꯒꯤꯗꯤ ꯅꯍꯥꯛ ꯑꯊꯣꯏꯕ ꯒꯨꯔꯨꯅꯤ ꯏꯕꯨꯙꯧ꯫ ꯀꯨꯔꯨ ꯕꯪꯁꯒꯤ ꯀꯜꯄꯇꯔꯨꯅꯤ꯫ ꯅꯍꯥꯛꯀꯤ ꯊꯧꯖꯥꯜꯗ ꯒꯨꯔꯨꯒꯤ ꯑꯆꯧꯕ ꯇꯦꯡꯒꯣꯜ ꯉꯝꯖꯒꯦ꯫ ꯅꯁꯨꯗ ꯃꯪꯒꯣꯜ ꯄꯤꯅꯕꯤꯔꯣ ꯏꯕꯨꯙꯧ꯫ ꯆꯧꯕꯣꯔꯗꯒꯤ ꯐꯪꯈꯤꯕ ꯑꯋꯥꯕ ꯃꯌꯥꯝ ꯑꯗꯨꯒꯤ ꯂꯃꯟ ꯁꯤꯡꯖꯒꯦ꯫ ꯄꯥꯔꯊ꯫ ꯅꯁꯨꯒꯤ ꯂꯝꯕꯤ ꯊꯥꯗꯣꯛꯄꯤꯔꯣ꯫ ꯀꯨꯔꯨꯄꯇꯤ ꯗꯨꯔꯖꯣꯙꯟꯒ ꯂꯝꯕꯥꯖꯒꯦ ꯏꯕꯨꯙꯧ꯫ ꯄꯥꯔꯊ, ꯑꯩꯅ ꯉꯥꯛꯂꯤꯕ ꯗꯨꯔꯖꯣꯙꯟ, ꯑꯩꯍꯥꯛꯄꯨ ꯉꯝꯗꯅ ꯃꯁꯛ ꯎ꯫ ꯑꯩꯕꯨ ꯉꯝꯅꯕ ꯍꯣꯠꯅꯔꯣ ꯄꯥꯔꯊ, ꯊꯤꯟꯊꯔꯅꯨ꯫ ꯏꯕꯨꯙꯧ, ꯗꯨꯔꯖꯣꯙꯟ ꯉꯥꯛꯅꯅꯕ ꯕꯤꯖꯣꯏ ꯂꯤꯔꯨꯡ ꯄꯥꯏꯈꯠꯄꯤꯔꯣ ꯏꯕꯨꯙꯧ꯫ ꯀꯔꯤ ꯍꯥꯏꯕ? ꯕꯤꯖꯣꯏ ꯂꯤꯔꯨꯡ ꯄꯥꯏꯈꯠꯄꯤꯔꯣ? ꯎꯔꯕ꯭ꯔꯥ? ꯇꯥꯡꯖꯩ ꯃꯥꯟꯅꯕ ꯇꯦꯟ ꯅꯤꯄꯥꯜ ꯑꯁꯤꯅ ꯅꯪꯕꯨ ꯃꯥꯏꯊꯤꯕ ꯄꯤꯒꯅꯤ꯫ ꯖꯥꯏ ꯄꯔꯁꯨꯔꯥꯝ! ꯖꯥꯏ ꯒꯨꯔꯨꯗꯦꯕ! ꯑꯩ ꯃꯛꯇ꯭ꯔꯕ ꯇꯦꯟ ꯅꯤꯄꯥꯜꯅ ꯏꯕꯨꯙꯧꯒꯤ ꯇꯦꯟ ꯂꯃꯈꯥꯡꯗ ꯃꯥꯡꯍꯟꯖꯔꯦ꯫ ꯑꯩ ꯇꯦꯟ ꯑꯔꯦꯝꯕꯗ ꯇꯥꯔꯕ꯫ ꯈꯥꯎ! ꯉꯁꯤ ꯏꯃꯥꯡꯗ ꯅꯊ꯭ꯋꯥꯏ ꯂꯧꯒꯅꯤ꯫ ꯏꯃꯥꯡꯗ ꯂꯦꯞꯄ ꯉꯝꯕ꯭ꯔꯥ ꯌꯦꯡꯉꯨ꯫ ꯖꯥꯏ ꯄꯔꯁꯨꯔꯥꯝ! ꯖꯥꯏ ꯒꯨꯔꯨꯗꯦꯕ! ꯑꯩ ꯏꯟꯗ꯭ꯔ ꯑꯁꯇ꯭ꯔꯅ ꯏꯕꯨꯙꯧꯒꯤ ꯂꯤꯔꯨꯡ ꯇꯦꯟ ꯀꯛꯆꯔꯦ꯫ ꯖꯥꯏ ꯒꯨꯔꯨꯗꯦꯕ! ꯏꯕꯨꯙꯧꯒꯤ ꯀꯕꯆ ꯀꯛꯇꯨꯅ ꯑꯩ ꯇꯦꯟꯌꯥꯝꯅ ꯏꯕꯨꯙꯧꯒꯤ ꯊꯧꯒꯜ ꯐꯪꯖꯔꯦ꯫ ꯇꯥꯔꯕ ꯁꯥꯔꯊꯤ! ꯋꯥꯟꯊꯔꯕ ꯒꯪꯒꯥ ꯅꯟꯗꯣꯟ ꯚꯤꯁꯃ ꯑꯩ ꯏꯃꯥꯡꯗ ꯄꯨꯊꯣꯛꯈ꯭ꯔꯣ꯫ ꯅꯠꯇ꯭ꯔꯕꯗꯤ ꯅꯪ ꯅꯊ꯭ꯋꯥꯏ ꯂꯧꯔꯒꯅꯤ, ꯁꯥꯔꯊꯤ! ꯒꯪꯒꯥ ꯅꯟꯗꯣꯟ ꯚꯤꯁꯃ ꯇꯨꯈ꯭ꯔꯦ ꯗꯣꯂꯥꯏ ꯃꯊꯛꯇ꯫ ꯇꯦꯡꯒꯣꯜ ꯄꯨꯝꯅꯃꯛ ꯅꯊ꯭ꯋꯥꯏ ꯍꯤꯡꯅꯅꯕ ꯆꯦꯜꯂꯣ! ꯆꯦꯜꯂꯣ! ꯖꯨꯕꯔꯥꯖ, ꯎꯔꯕ꯭ꯔꯥ? ꯃꯅꯥꯎ 99ꯅ ꯀꯣꯏꯗꯨꯅ ꯁꯥꯃꯨ ꯁꯌꯥꯡ ꯊꯛꯇ ꯏꯟꯗ꯭ꯔꯒꯨꯝ ꯂꯩꯔꯤꯕꯁꯦ ꯄꯥꯄꯤ ꯗꯨꯔꯖꯣꯙꯟꯅꯤ꯫ ꯃꯥꯕꯨ ꯐꯥꯔꯒ ꯏꯌꯥꯝꯕꯗ ꯀꯠꯀꯦ꯫ ꯔꯣꯊ ꯊꯧꯖꯤꯜꯂꯨ꯫ ꯖꯥꯏ ꯒꯨꯔꯨꯗꯦꯕ! ꯖꯥꯏ ꯒꯨꯔꯨꯗꯦꯕ! ꯀꯔꯤ ꯃꯇꯧꯅꯣ? ꯚꯤꯁꯃ, ꯗ꯭ꯔꯣꯟ, ꯃꯍꯥꯕꯤꯔ, ꯀꯔꯅ, ꯑꯁ꯭ꯋꯊꯥꯃ, ꯀ꯭ꯔꯤꯄ, ꯃꯍꯥꯔꯊꯤ ꯔꯊꯤ ꯄꯨꯝꯅꯃꯛ ꯉꯝꯅ ꯒ꯭ꯌꯥꯟ ꯌꯥꯎꯗꯅ ꯋꯥꯟꯊꯗꯨꯅ ꯂꯩꯔꯕ꯫ ꯇꯦꯡꯒꯣꯜ ꯄꯨꯝꯅꯃꯛ ꯅꯊ꯭ꯋꯥꯏ ꯍꯤꯡꯅꯅꯕ ꯆꯦꯜꯂꯣ! ꯑꯔꯖꯨꯟꯒꯤ ꯇꯦꯟꯅ ꯅꯊ꯭ꯋꯥꯏ ꯃꯥꯡꯗ꯭ꯔꯤꯉꯩ ꯆꯦꯜꯂꯣ! ꯒꯨꯔꯨꯄꯇꯤ! ꯀꯔꯤꯒꯤ ꯆꯦꯜꯂꯤ? ꯑꯎꯕꯅ ꯎꯔꯒ ꯀꯔꯤ ꯍꯥꯏꯔꯛꯀꯅꯤ? ꯅꯪꯕꯨ ꯅꯅꯥꯎ 99ꯒ ꯂꯣꯏꯅꯅ ꯃꯥꯂꯦꯝ ꯑꯁꯤꯒꯤ ꯃꯄꯨ ꯅꯤꯡꯊꯣꯏꯖꯕ ꯑꯩꯕꯨ ꯎꯔꯒ ꯅꯅꯥꯎꯁꯤꯡꯒ ꯂꯣꯏꯅꯅ ꯇꯦꯡꯒꯣꯜ ꯄꯨꯗꯨꯅ ꯃꯥꯂꯦꯝꯒꯤ ꯃꯄꯨ ꯀꯔꯤꯒꯤ ꯆꯦꯜꯂꯤꯕꯅꯣ? ꯙꯔꯃꯔꯥꯖ ꯌꯨꯙꯤꯁꯇꯤꯔꯒꯤ ꯃꯅꯥꯏ ꯏꯊꯟꯇꯅꯤ ꯂꯥꯛꯂꯤꯕ꯫ ꯃꯇꯤꯛ ꯂꯩꯇꯕ ꯅꯍꯥꯛꯅ ꯀꯔꯤꯒꯤ ꯁꯤꯡꯍꯥꯁꯟ ꯄꯥꯝꯂꯤꯕꯅꯣ? ꯅꯪꯒꯤ ꯃꯇꯦꯡ ꯄꯥꯡꯂꯝꯕ ꯄꯨꯝꯅꯃꯛ ꯑꯩꯕꯨ ꯀꯤꯕꯅ ꯃꯊ꯭ꯋꯥꯏ ꯄꯨꯗꯨꯅ ꯆꯦꯟꯅꯈ꯭ꯔꯦ꯫ ꯑꯩꯅ ꯅꯪꯕꯨ ꯍꯥꯠꯄꯗ ꯊꯤꯡꯕꯤꯅꯕ ꯂꯩꯇ꯭ꯔꯦ꯫ ꯑꯆꯦꯟꯕ ꯃꯤꯗꯤ ꯀꯔꯤꯒꯨꯝꯕ ꯃꯇꯝꯗ ꯍꯥꯠꯇꯦ꯫ ꯙꯔꯃꯔꯥꯖꯒꯤ ꯃꯅꯥꯎ ꯑꯔꯖꯨꯟꯅꯤ꯫ ꯅꯊ꯭ꯋꯥꯏ ꯍꯤꯡꯅꯕ ꯆꯦꯟꯖꯈ꯭ꯔꯣ! ꯁꯦꯅꯥ ꯄꯨꯝꯅꯃꯛ ꯗꯨꯔꯖꯣꯙꯟꯕꯨ ꯀꯜꯂꯨ꯫ ꯑꯁ꯭ꯋꯊꯥꯃ, ꯀ꯭ꯔꯤꯄ, ꯀꯔꯅ, ꯗꯨꯔꯖꯣꯙꯟ ꯀꯟꯅꯅꯕ ꯑꯔꯖꯨꯟꯕꯨ ꯀꯣꯏꯁꯤꯜꯂꯁꯦ꯫ ꯑꯩꯈꯣꯏ ꯄꯨꯂꯞ ꯄꯨꯜꯂꯒ ꯑꯔꯖꯨꯟ ꯃꯥꯏꯊꯤꯕ ꯄꯤꯔꯁꯦ꯫ ꯂꯤꯔꯨꯡ ꯄꯥꯏꯈꯠꯂꯣ! ꯃꯌꯥꯝ ꯄꯨꯝꯅꯃꯛ ꯇꯦꯟꯗꯝꯂꯁꯦ ꯑꯔꯖꯨꯟꯗ꯫ ꯄꯥꯟꯗꯧ ꯑꯊꯣꯏꯕ, ꯑꯃꯨꯛ ꯍꯟꯅ ꯀꯨꯔꯨꯒꯤ ꯁꯦꯅꯥ ꯄꯨꯝꯕꯅ ꯀꯣꯏꯈ꯭ꯔꯦ꯫ ꯃꯥꯏꯀꯩ ꯀꯗꯣꯝꯗ ꯗꯣꯂꯥꯏ ꯊꯧꯒꯅꯤ ꯑꯊꯧꯕ? ꯀꯣꯏꯁꯤꯜꯂꯛꯄ ꯑꯗꯨꯒ ꯇꯟꯖꯥ ꯆꯥꯅ ꯔꯣꯠ ꯑꯗꯨ ꯀꯣꯏꯅ ꯂꯩꯗꯨꯅ ꯊꯧ, ꯖꯨꯕꯔꯥꯖ꯫ ꯅꯌꯥꯊꯪ ꯃꯇꯨꯡ ꯏꯟꯅ ꯊꯧꯖꯔꯤ꯫ ꯃꯔꯣꯜ ꯀꯌꯥ ꯀꯣꯏꯈ꯭ꯔꯦ꯫ ꯒꯨꯔꯨ ꯗ꯭ꯔꯣꯟ, ꯀ꯭ꯔꯤꯄꯥ, ꯑꯁ꯭ꯋꯊꯥꯃꯥ, ꯀꯔꯅ, ꯇꯦꯡꯒꯣꯜꯒ ꯂꯣꯏꯅꯅ ꯑꯩꯒꯤ ꯂꯝꯕꯤ ꯄꯨꯝꯅꯃꯛ ꯊꯠꯈ꯭ꯔꯦ꯫ ꯃꯤꯒꯤ ꯊꯕꯛꯀꯤ ꯁꯥꯒꯩ ꯅꯥꯇꯩ ꯒꯨꯔꯨꯖꯣꯟꯁꯤꯡ ꯇꯨꯝꯅ ꯍꯥꯠꯂꯒ ꯙꯔꯃꯒꯤ ꯃꯆꯥ ꯙꯔꯃꯔꯥꯖꯅ ꯑꯩꯕꯨ ꯀꯔꯤ ꯍꯥꯏꯒꯅꯤ? ꯃꯤ ꯊꯕꯛꯀꯤ ꯁꯥꯒꯩ ꯇꯨꯝ ꯍꯥꯠꯄ ꯆꯨꯝꯗꯦ꯫ ꯏꯟꯗ꯭ꯔꯗꯦꯕꯅ ꯄꯤꯅꯕꯤꯕ ꯁꯅꯃꯣꯟ ꯀꯧꯕ ꯈꯨꯠꯂꯥꯏ ꯑꯁꯤꯅ ꯄꯨꯝꯅꯃꯛꯄꯨ ꯁꯨꯝꯍꯠꯂꯒꯦ꯫ ꯖꯥꯏ ꯒꯨꯔꯨꯗꯦꯕ! ꯀꯔꯤ ꯃꯇꯧꯅꯣ ꯄꯥꯟꯗꯧ ꯑꯊꯣꯏꯕ? ꯀꯧꯔꯣꯞ ꯄꯨꯝꯕ ꯃꯤꯠꯅ ꯀꯨꯞꯄꯗ ꯑꯌꯦꯛꯄ ꯂꯥꯏꯒꯨꯝ ꯃꯐꯝ ꯂꯦꯡꯗ ꯋꯥ ꯉꯥꯡꯗ ꯂꯦꯞꯇꯨꯅ ꯂꯩꯔꯦ꯫ ꯑꯉꯛꯄ ꯅꯪꯒꯤ ꯕꯤꯗ꯭ꯌꯥꯅꯤ꯫ ꯁꯒꯣꯜ ꯁꯥꯃꯨ ꯑꯄꯨꯝꯕ ꯑꯌꯦꯛꯄ ꯂꯥꯏꯒꯨꯝ ꯃꯃꯤꯠ ꯃꯅꯥ ꯀꯨꯞꯇ ꯑꯁꯤꯕꯒꯨꯝ ꯂꯩꯔꯦ, ꯑꯊꯧꯕ꯫ ꯅꯆꯜ ꯏꯕꯦꯝꯃ ꯎꯠꯇꯣꯔꯥꯅ ꯂꯥꯟꯒꯤ ꯖꯇ꯭ꯔꯥ ꯃꯇꯝꯗ ꯍꯥꯏꯔꯛꯄꯗꯤ ꯅꯤꯡꯁꯤꯡꯂꯤꯕ꯭ꯔꯥ, ꯖꯨꯕꯔꯥꯖ? ꯑꯩꯕꯨ ꯖꯨꯕꯔꯥꯖ ꯍꯥꯏꯕꯤꯅꯨ꯫ ꯀ꯭ꯔꯤꯁꯅ ꯁꯈꯥ ꯎꯠꯇꯣꯔ ꯍꯥꯏꯅ ꯊꯧꯗꯥꯕꯤꯌꯨ ꯅꯅꯥꯏꯕꯨ꯫ ꯅꯈꯣꯡ ꯅꯣꯏꯖꯗꯨꯅ ꯑꯩꯒꯤ ꯄꯨꯟꯁꯤ ꯂꯦꯟꯖꯒꯦ꯫ ꯎꯠꯇꯣꯔ, ꯀꯧꯔꯣꯞ ꯄꯨꯝꯕ ꯏꯟꯗ꯭ꯔꯗꯦꯕꯅ ꯄꯤꯅꯕꯤꯕ ꯁꯅꯃꯣꯟ ꯑꯁꯇ꯭ꯔꯅ ꯄꯨꯡꯁꯨꯝ ꯁꯨꯝꯈ꯭ꯔꯕꯅꯤ꯫ ꯄꯥꯟꯗꯧꯕ ꯑꯊꯧꯕ꯫ ꯔꯣꯠꯇꯒꯤ ꯀꯨꯝꯊꯔꯣ꯫ ꯀꯔꯤ ꯆꯤꯡꯅꯕ ꯂꯩꯇꯅ ꯑꯄꯥꯝꯕ ꯐꯤꯖꯦꯠ ꯂꯩꯇꯦꯡ ꯈꯣꯝꯂꯨꯔꯣ꯫ ꯑꯗꯨꯒ ꯏꯕꯨꯙꯧ ꯚꯤꯁꯃ, ꯗ꯭ꯔꯣꯟ, ꯑꯁ꯭ꯋꯊꯥꯃꯥ, ꯀ꯭ꯔꯤꯄ ꯈꯥꯛꯂꯒ ꯄꯨꯝꯅꯃꯛꯀꯤ ꯃꯐꯤ ꯈꯣꯝꯂꯨꯔꯣ ꯅꯆꯟꯒꯤ ꯂꯥꯏꯗꯤ ꯁꯥꯅꯅꯕ꯫ ꯑꯩꯒꯤ ꯇꯦꯟ ꯑꯅꯤ ꯑꯁꯤꯅ ꯇꯦꯡꯒꯣꯜ ꯃꯌꯥꯝꯒꯤ ꯃꯐꯤ ꯈꯣꯝꯂꯒ ꯂꯥꯏꯔ ꯑꯅꯪꯁꯤꯡꯗ ꯅꯆꯟ ꯏꯕꯦꯝꯃ ꯎꯠꯇꯣꯔꯥꯅ ꯌꯦꯟꯊꯣꯛꯅꯕ ꯅ꯭ꯔꯤꯇ꯭ꯌ ꯁꯥꯂꯥꯗ ꯊꯝꯂꯨꯔꯒꯦ꯫ ꯖꯥꯏ ꯀ꯭ꯔꯤꯁꯅ! ꯌꯨꯕꯔꯥꯖ, ꯅꯃꯥ ꯏꯕꯦꯝꯃ ꯃꯍꯥꯔꯥꯅꯤ ꯁꯨꯗꯦꯁꯅꯥ ꯃꯐꯝꯗ ꯁꯤꯟꯅꯒꯅꯤ ꯑꯩꯅ ꯅꯪꯕꯨ ꯉꯁꯤ꯫ ꯅꯪꯒꯤ ꯊꯧꯖꯥꯜꯅ ꯄꯨꯝꯅꯃꯛ ꯐꯪꯖꯔꯤ꯫ ꯑꯩꯒꯤ ꯂꯩꯖꯕ ꯄꯨꯝꯅꯃꯛꯀ ꯂꯣꯏꯅꯅ ꯊꯋꯥꯏ ꯍꯛꯆꯥꯡ ꯅꯈꯣꯡ ꯊꯝꯕꯥꯜꯗ ꯀꯠꯆꯔꯤ꯫ ꯌꯨꯕꯔꯥꯖ! ꯉꯁꯤꯒꯤ ꯅꯨꯃꯤꯠ ꯑꯁꯤꯗꯒꯤ ꯅꯪꯒꯤ ꯁꯤꯁ꯭ꯌ ꯑꯣꯏꯅ ꯂꯧꯁꯤꯟꯕꯤꯗꯨꯅ ꯅꯅꯥꯏ ꯑꯣꯏꯍꯟꯕꯤꯌꯨ ꯎꯠꯇꯣꯔ ꯑꯩꯍꯥꯛꯄꯨ꯫ ꯍꯦ ꯀ꯭ꯔꯤꯁꯅ ꯁꯈꯥ, ꯈꯨꯔꯨꯝꯖꯔꯤ ꯆꯔꯣꯟꯗ ꯇꯣꯜꯂꯕꯅ, ꯈꯪꯖꯗꯕꯅ ꯂꯪꯖꯈꯤꯕ ꯏꯔꯥꯜ ꯉꯥꯛꯄꯤꯌꯨ꯫ ꯂꯧꯁꯤꯟꯕꯤꯔꯣ ꯅꯅꯥꯏꯕꯨ, ꯍꯦ ꯀ꯭ꯔꯤꯁꯅ ꯁꯈꯥ꯫ ꯖꯨꯕꯔꯥꯖ, ꯑꯩꯍꯥꯛ ꯉꯁꯤꯗꯒꯤ ꯅꯪꯒꯤ ꯑꯁꯇ꯭ꯔ ꯒꯨꯔꯨ ꯑꯣꯏꯔꯕꯅꯤ, ꯖꯨꯕꯔꯥꯖ꯫ ꯍꯧꯖꯤꯛ ꯇꯥꯕꯤꯈ꯭ꯔꯦ ꯃꯍꯥꯚꯥꯔꯠꯀꯤ ꯄꯔꯤꯡꯗ 27ꯁꯨꯕ ꯁꯔꯨꯛ, ꯑꯔꯖꯨꯟꯅ ꯕꯤꯔꯥꯠꯀꯤ ꯁꯟ ꯊꯥꯗꯣꯛꯄ꯫